Hi everyone, welcome back to my channel, Gitanjali Story Time in Manipuri. ꯉꯁꯤꯒꯤ ꯋꯥꯔꯤꯁꯤꯗꯤ ꯄꯦꯔꯥꯅꯣꯔꯃꯦꯜ ꯇꯝꯅꯕ ꯑꯣꯔ ꯑꯩꯈꯣꯏꯒꯤ ꯁꯥꯔꯥ ꯀꯔꯤꯅꯣ ꯈꯪꯗꯕ ꯑꯃꯅ, ꯑꯩꯈꯣꯏꯒꯤ ꯇꯤꯅꯦꯖꯔ ꯑꯃ ꯀꯩꯅꯣ ꯇꯧꯗꯣꯏꯅꯤꯀꯣ, ꯇꯦꯔꯣꯔꯥꯏꯁ ꯇꯧꯗꯣꯏꯅꯤ ꯃꯥꯅ ꯀꯩꯅꯣꯁꯤꯗ, ꯑꯩꯈꯣꯏꯒꯤ ꯃꯣꯏꯒꯤ ꯀꯦꯕꯤꯟ, ꯑꯩꯈꯣꯏ ꯋꯨꯗꯁꯇ ꯂꯩꯕ ꯀꯦꯕꯤꯟꯁꯤꯗ꯫ ꯑꯗꯣ ꯌꯥꯝꯅ ꯀ꯭ꯂꯤꯁꯦꯁꯨ ꯑꯣꯏ, ꯍꯥꯏꯗꯤ ꯃꯊꯟꯗ ꯅꯣꯡꯃ ꯀꯦꯕꯤꯟꯗ ꯂꯩꯔꯒ ꯈꯪꯗꯕ ꯑꯃꯅ ꯇꯝꯅꯕ ꯈꯣꯠꯄꯒ ꯍꯥꯏꯁꯦ ꯑꯩꯈꯣꯏ ꯁꯤꯅꯦꯃꯥꯗꯁꯨ ꯃꯌꯥꯝ ꯌꯥꯎꯔꯦ ꯈꯣꯠꯂꯦ, ꯕꯠ ꯊꯦꯡꯅꯕ ꯃꯤꯗꯨꯅꯗꯤ ꯑꯗꯨꯝ ꯀꯩꯅꯣ ꯇꯧꯖꯕ ꯍꯥꯏꯇꯥꯔꯦ, ꯊꯦꯡꯅꯕ ꯃꯤꯗꯨꯅꯗꯤ ꯊꯥꯖꯕ, ꯊꯦꯡꯅꯗꯕ ꯃꯤꯅꯅ ꯍꯥꯏꯗꯤ ꯊꯥꯖꯗꯕ꯫ ꯑꯗꯨꯅ ꯋꯥꯔꯤꯁꯤꯒꯤ ꯃꯇꯨꯡ ꯏꯜꯂꯦ, ꯍꯥꯏꯕꯗꯤ ꯀꯔꯤꯅꯣ ꯃꯉꯣꯟꯗ ꯊꯦꯡꯅꯔꯤꯕ ꯄꯣꯠꯇꯣ, ꯃꯥꯒꯤ ꯋꯥꯈꯜ ꯏꯃꯦꯖꯤꯅꯦꯁꯟꯅ ꯇꯧꯔꯤꯕ꯭ꯔꯥ, or is it paranormal, or some ꯀꯅꯥꯅꯣ ꯈꯪꯗꯕ ꯑꯃꯅ ꯀꯩꯅꯣ ꯇꯧꯔꯤꯕ꯭ꯔꯥ, ꯑꯉꯥꯡ ꯍꯥꯏꯗꯤ ꯍꯧꯖꯤꯛꯀꯤ ꯅꯨꯄꯥ ꯃꯆꯥꯁꯤꯗ ꯂꯥꯛꯅꯔꯤꯕ꯭ꯔꯥ ꯍꯥꯏꯕꯗꯨꯗꯤ ꯋꯥꯔꯤꯁꯤꯒꯤ ꯃꯇꯨꯡ ꯏꯜꯂꯦ꯫ ꯊꯧꯗꯣꯛ ꯑꯁꯤ 2010ꯗ ꯊꯣꯛꯇꯣꯏꯅꯤ꯫ 2010ꯒꯤ ꯍꯧꯔꯛꯄ, ꯑꯔꯂꯤ ꯑꯩꯈꯣꯏ ꯋꯤꯟꯇꯔꯒ ꯍꯧꯔꯛꯄꯁꯤꯗ ꯔꯤꯛ ꯃꯥꯔꯇꯤꯟ ꯀꯧꯕ ꯅꯨꯄꯥ ꯃꯆꯥ ꯆꯍꯤ 17 ꯁꯨꯕ ꯅꯨꯄꯥ ꯑꯃ ꯂꯩ꯫ ꯃꯥꯁꯦ ꯑꯣꯔꯦꯒꯟꯗꯒꯤꯅꯦ꯫ ꯑꯗ ꯃꯥꯒꯤ ꯃꯄꯥꯁꯦ ꯈꯪꯍꯧꯗꯅ, ꯑꯩꯈꯣꯏꯗꯤ ꯌꯥꯝ ꯅꯍꯥ ꯑꯣꯏꯅ ꯂꯩꯈꯤꯗꯕ, ꯑꯗꯨꯒ ꯃꯄꯥꯁꯤꯕꯨ ꯌꯥꯝꯅ ꯀ꯭ꯂꯣꯁ ꯑꯣꯏꯔꯒ ꯍꯧꯖꯤꯛꯀꯤ ꯐꯦꯃꯤꯂꯤꯁꯦ ꯑꯩꯈꯣꯏꯒꯤ ꯃꯄꯥꯁꯤꯅ ꯑꯗꯨꯝ ꯌꯥꯝꯅ ꯀꯩꯅꯣ ꯇꯧꯕꯗꯣ, ꯍꯥꯏꯗꯤ ꯃꯣꯏꯁꯦ ꯗꯦ ꯇꯨ ꯗꯦ ꯌꯥꯝ ꯏꯟꯚꯣꯜꯕ ꯇꯧꯕ, ꯀꯩꯅꯣꯗꯕꯨ ꯑꯩꯈꯣꯏ ꯀꯣꯏꯕꯕꯨ ꯆꯠꯂꯣ, ꯑꯗꯒꯤꯗꯤ ꯑꯦꯛꯇꯤꯚꯤꯇꯤ ꯑꯃ ꯇꯧꯕ ꯆꯠꯂꯣ, ꯑꯦꯗꯚꯦꯟꯆꯔ ꯑꯃ ꯆꯠꯂꯣ, ꯃꯄꯥꯁꯦ ꯑꯗꯨꯝ ꯑꯩꯈꯣꯏꯒꯤ ꯀꯩꯗ ꯌꯥꯎꯕꯒꯤ, ꯃꯣꯏꯁꯦ ꯃꯄꯥꯁꯦ ꯂꯩꯈꯤꯗꯕꯒꯤ ꯃꯣꯏꯒꯤ ꯀꯩꯅꯣꯁꯦ, ꯑꯋꯥꯕ ꯃꯩꯁꯥ ꯃꯩꯅꯥꯁꯦ ꯌꯥꯝ ꯈꯝ ꯊꯦꯡꯅ ꯍꯦꯛ ꯐꯪꯉꯦ, ꯍꯥꯏꯗꯤ ꯉꯁꯥꯏꯒꯤ ꯔꯤꯛꯀꯤ ꯃꯃꯥꯗꯨꯒ ꯑꯗꯨꯒ ꯀꯩꯅꯣꯁꯤꯒꯁꯦ, ꯔꯤꯛꯀꯁꯦ꯫ ꯑꯗ ꯃꯣꯏꯁꯤꯅ ꯀꯩꯅꯣꯔꯣꯝꯗ, ꯃꯥꯎꯟ ꯕꯦꯆꯦꯂꯔ ꯍꯥꯏꯅ ꯑꯣꯔꯦꯒꯣꯟꯗ ꯃꯐꯝ ꯑꯃ ꯂꯩ꯫ ꯑꯁꯤꯒꯤ ꯃꯐꯝꯁꯤꯗ ꯃꯣꯏꯅ ꯀꯦꯕꯤꯟ ꯑꯃ ꯑꯣꯟ ꯇꯧꯏꯀꯣ꯫ ꯀꯦꯕꯤꯟꯁꯦ ꯑꯣꯟ ꯇꯧꯕꯁꯦ ꯃꯣꯏ ꯑꯗꯨꯝ ꯃꯄꯥꯁꯤꯒ ꯆꯠꯇꯣꯏꯅꯤ꯫ ꯃꯣꯏ ꯆꯠꯂꯒ ꯁ꯭ꯅꯣꯕꯣꯔꯗꯤꯡ ꯇꯧꯕ, ꯁ꯭ꯀꯤꯏꯪ ꯇꯧꯕ, ꯁꯝꯃꯔꯗꯅ ꯑꯃꯨꯛ ꯁꯝꯃꯔꯒꯤ ꯃꯇꯝꯗ ꯃꯣꯏꯗꯒꯤ ꯂꯦꯛ ꯃꯅꯥꯛꯇ ꯀꯣꯏ ꯆꯠꯄ ꯈꯣꯠꯄ, ꯌꯥꯝꯅ, ꯑꯩꯅ ꯍꯥꯏꯗꯤ ꯌꯥꯝꯅ ꯐꯣꯟ ꯃꯦꯃꯣꯔꯤ ꯂꯩꯕ, ꯌꯥꯝꯅ ꯅꯨꯡꯉꯥꯏꯕ ꯑꯩꯈꯣꯏꯒꯤ ꯃꯦꯃꯣꯔꯤ ꯌꯥꯝꯅ ꯀ꯭ꯔꯤꯌꯦꯠ ꯇꯧꯈꯤꯕ ꯑꯗꯨꯒꯨꯝꯕ ꯃꯐꯝ ꯑꯃꯅꯦ ꯍꯧꯖꯤꯛꯀꯤ ꯃꯣꯏꯒꯤ ꯀꯦꯕꯤꯟꯁꯦ꯫ ꯑꯗ ꯃꯃꯥꯗꯨꯅ ꯃꯄꯥꯗꯣ ꯂꯩꯇ꯭ꯔꯕꯅꯤꯅ, ꯍꯥꯏꯗꯤ ꯕꯤꯠꯇꯣ ꯌꯥꯎꯗ꯭ꯔꯦ, ꯀꯃꯥꯏꯅ, ꯍꯥꯏꯗꯤ ꯆꯠꯂꯨ ꯆꯠꯂꯨꯕ ꯈꯨꯗꯤꯡꯒꯤ ꯃꯥ ꯃꯄꯥꯗꯣ ꯑꯗꯨꯝ ꯅꯤꯡꯁꯤꯡꯕ, ꯑꯗꯒꯤꯗꯤ ꯀꯩꯅꯣꯝꯃ ꯇꯧꯔꯨꯔꯦ꯫ ꯏꯠ ꯋꯥꯁ ꯑ ꯔꯤꯃꯥꯏꯟꯗꯔ, ꯍꯥꯏꯗꯤ ꯄꯦꯟꯐꯨꯜ ꯔꯤꯃꯥꯏꯟꯗꯔ ꯍꯥꯏꯇꯥꯔꯦ, ꯍꯥꯏꯗꯤ ꯃꯄꯥꯗꯣ ꯂꯩꯇ꯭ꯔꯦ ꯍꯥꯏꯕꯒꯤ꯫ ꯑꯗ ꯃꯃꯥꯁꯤꯅ ꯍꯧꯖꯤꯛꯀꯤ ꯀꯦꯕꯤꯟꯁꯦ ꯌꯣꯜꯂꯅꯤꯅ ꯗꯤꯁꯥꯏꯠ ꯇꯧꯕꯁꯤꯗ ꯔꯤꯛꯁꯦ ꯌꯥꯝ ꯅꯨꯡꯉꯥꯏꯇ꯭ꯔꯦ꯫ ꯍꯥꯏꯗꯤ ꯃꯥꯅ ꯑꯗꯨꯛ ꯌꯥꯝꯅ ꯐꯦꯃꯤꯂꯤ ꯑꯦꯇꯦꯆꯃꯦꯟ ꯂꯩꯔꯤꯕ ꯃꯐꯝꯗꯨꯕꯨ, ꯍꯥꯏꯗꯤ ꯅꯪꯅ ꯌꯣꯟꯅꯤ ꯍꯥꯏꯗꯣ ꯈꯣꯠꯂꯤꯗꯣ ꯍꯥꯏꯅ꯫ ꯑꯗꯣ ꯃꯃꯥꯗꯨꯁꯨ ꯎꯄꯥꯏꯗꯣ ꯂꯩꯇ꯭ꯔꯦ, ꯍꯥꯏꯗꯤ ꯃꯄꯥꯗꯣ ꯂꯩꯇ꯭ꯔꯕꯅꯤꯅ ꯃꯣꯏ ꯑꯇꯣꯞꯄ ꯃꯣꯏ ꯕꯤꯜꯁ ꯄꯦꯃꯦꯟ ꯃꯌꯥꯝ, ꯑꯗꯒꯤꯗꯤ ꯑꯗꯨꯒꯨꯝꯕꯁꯨ ꯂꯩꯔꯝꯒꯅꯤ꯫ ꯑꯗꯨꯒ ꯃꯐꯝꯗꯨꯗꯁꯨ ꯃꯃꯥꯗꯣ ꯆꯠꯅꯤꯡꯗ꯭ꯔꯦ, ꯍꯥꯏꯕꯗꯤ it's a painful reminder of how much they had fun. ꯍꯥꯏꯗꯤ ꯃꯄꯥꯗꯨꯒ ꯅꯨꯡꯉꯥꯏꯅ ꯂꯩꯈꯤꯕꯒꯤ ꯃꯦꯃꯣꯔꯤ ꯃꯌꯥꯝꯗꯣ ꯍꯦꯟꯅ ꯆꯠꯂꯨ ꯆꯠꯂꯨꯕꯗ ꯅꯤꯡꯁꯤꯡ ꯅꯤꯡꯁꯤꯡꯉ ꯎꯔ ꯎꯔꯒ ꯄꯦꯟꯐꯨꯜ ꯑꯣꯏꯕ ꯍꯦꯟꯕꯗ ꯃꯃꯥꯁꯤꯅ ꯑꯩ ꯈꯥꯡꯕ ꯉꯝꯗ꯭ꯔꯦ, ꯑꯗꯨꯅ ꯑꯩꯅ ꯌꯣꯜꯂꯅꯤꯅ ꯗꯤꯁꯤꯖꯟ ꯂꯦꯞꯄꯦꯅ ꯍꯥꯏꯔꯦ꯫ ꯑꯗ ꯔꯤꯛꯁꯤꯅ ꯐꯔꯦ, ꯑꯗꯨꯗꯤ ꯑꯩ ꯋꯥꯟ ꯂꯥꯁ ꯇꯥꯏꯝ ꯑꯩ ꯑꯝꯇ ꯆꯠꯂꯨꯒꯦ ꯀꯦꯕꯤꯟꯗꯨꯗ꯫ ꯃꯣꯏ ꯎꯟ ꯇꯥꯕ ꯃꯇꯝꯅꯤꯀꯣ, ꯗꯤꯁꯦꯝꯕꯔ ꯁ꯭ꯋꯥꯏꯗꯅꯤ ꯎꯟ ꯇꯥꯕ ꯃꯇꯝꯅꯤ, 2010ꯒꯤ꯫ ꯑꯗ ꯃꯥꯅ ꯑꯗꯨꯒꯤ ꯃꯇꯝꯗꯨꯗ ꯆꯠꯂꯨꯒꯦ, ꯑꯗꯨꯗꯨꯒ ꯋꯥꯟ ꯂꯥꯁ ꯇꯥꯏꯝ ꯑꯣꯏꯅ, ꯍꯥꯏꯗꯤ ꯃꯄꯥꯗꯨꯒꯤ ꯃꯦꯃꯣꯔꯤꯗꯣ ꯃꯥꯅ ꯑꯣꯅꯔ ꯇꯧꯕ ꯑꯣꯏꯅ, ꯍꯥꯏꯕꯗꯤ ꯑꯁꯨꯃꯥꯏꯅ ꯅꯨꯡꯉꯥꯏꯈꯤꯕꯅꯤ ꯑꯩ ꯂꯥꯁ ꯇꯥꯏꯝ ꯍꯥꯏꯅ ꯑꯩꯈꯣꯏꯒꯤ ꯃꯥꯏ ꯃꯄꯥꯒ ꯂꯥꯛꯄꯗ ꯈꯣꯠꯄꯗ ꯍꯥꯏꯅ ꯑꯗꯨꯒꯤ ꯑꯗꯨꯃꯥꯏꯅ ꯑꯃꯨꯛꯇꯪ ꯆꯠꯂꯨꯒꯦ ꯈꯣꯠꯂꯨꯔꯒꯦ ꯃꯃꯥꯗ ꯃꯥꯅ ꯍꯥꯏꯔꯦ꯫ ꯃꯃꯥꯁꯤꯅ "ꯐꯥꯏꯟ, ꯆꯠꯂꯨꯔꯣ, ꯅꯪꯅ ꯂꯩꯅꯤꯡꯕ ꯃꯇꯝꯗ ꯂꯩꯔꯨꯔꯣ, ꯑꯗꯨ ꯅꯪ ꯍꯜꯂꯛꯑꯀꯥꯟꯗꯗꯤ ꯌꯣꯜꯂꯁꯤꯅ" ꯍꯥꯏꯕꯗꯒꯤ ꯃꯥꯁꯦ ꯍꯔꯥꯎꯔꯦ꯫ ꯍꯔꯥꯎꯔꯒ ꯑꯗꯨꯒꯤ ꯍꯞꯇꯥ, ꯀꯩꯅꯣ, ꯗꯤꯁꯦꯝꯕꯔꯒꯤ ꯌꯧꯁꯤꯜꯂꯛꯄꯒꯤ ꯃꯔꯛꯁꯤꯗ ꯎꯟꯁꯨ ꯌꯥꯝ ꯇꯥꯕ ꯃꯇꯝ ꯑꯣꯏꯕ ꯍꯧꯖꯤꯛꯀꯤ ꯀꯩꯅꯣꯁꯤꯗ, ꯃꯥꯎꯟ ꯕꯦꯆꯦꯂꯔ ꯃꯐꯝꯁꯦ꯫ ꯑꯗ ꯃꯥꯁꯦ ꯃꯥꯏ ꯃꯄꯣꯠ ꯃꯆꯩ ꯍꯥꯞꯆꯤꯜꯂꯦ, ꯑꯗꯨꯒ ꯃꯥꯏ ꯃꯄꯥꯒꯤ ꯇ꯭ꯔꯛꯁꯦ ꯃꯉꯣꯟꯗ ꯄꯤꯔꯝꯃꯦ꯫ ꯍꯥꯏꯗꯤ ꯀꯥꯔꯅꯤꯀꯣ, ꯃꯥꯒꯤ ꯇ꯭ꯔꯛ ꯑꯃ ꯄꯤꯔꯝꯃꯦ ꯃꯄꯥꯁꯤꯅ꯫ ꯑꯗ ꯃꯥꯅ ꯄꯣꯠ ꯆꯩ ꯍꯥꯞꯆꯤꯜꯂꯦ, ꯃꯥꯅ ꯃꯇꯝ, ꯍꯥꯏꯗꯤ ꯍꯞꯇꯥꯃꯨꯛꯀꯤ ꯆꯥꯅꯕ ꯊꯛꯅꯕ ꯏꯁꯤꯡ ꯅꯨꯡꯁꯤꯡ, ꯑꯗꯒꯤ ꯆꯥꯅꯕ ꯍꯥꯞꯄꯦ꯫ ꯑꯗꯨꯒ ꯃꯣꯏꯒꯤ ꯍꯨꯏ ꯑꯃ, ꯐꯦꯃꯤꯂꯤ, ꯃꯣꯏꯒꯤ ꯍꯨꯏ ꯑꯃ ꯂꯩ, ꯃꯤꯗꯅꯥꯏꯠ ꯀꯧꯕ ꯑꯃ꯫ ꯑꯗꯨꯒꯤ ꯍꯨꯏꯗꯨꯒ ꯍꯥꯞꯆꯤꯜꯂꯦ, ꯍꯥꯞꯄ ꯊꯧꯔꯛꯑꯦ, ꯍꯧꯖꯤꯛ ꯃꯐꯝꯗꯨꯗ ꯊꯧꯔꯛꯑꯦ꯫ ꯑꯗꯨꯒ ꯃꯣꯏꯅ ꯍꯧꯖꯤꯛꯀꯤ ꯑꯩꯅ ꯌꯨꯝꯒꯤ ꯂꯦꯑꯥꯎꯠ ꯑꯃ ꯈꯤꯇꯪ ꯑꯩꯅ ꯗꯤꯁꯀ꯭ꯔꯤꯞꯁꯟ ꯑꯣꯏꯅ ꯈꯔ ꯍꯥꯏꯖꯒꯦ꯫ ꯁꯤꯁꯦ ꯍꯣꯔꯦꯟ ꯑꯩꯅ ꯂꯤꯔꯛꯄ ꯃꯇꯝꯗ ꯋꯥꯔꯤꯁꯤꯗ ꯗꯔꯀꯥꯔ ꯇꯥꯔꯛꯇꯣꯏꯅꯦ, ꯃꯌꯥꯝꯅ ꯀꯃꯥꯏꯅꯅꯣ ꯍꯥꯏꯕꯗꯒꯤ ꯚꯤꯖꯨꯋꯦꯂꯥꯏꯁ ꯇꯧꯅꯕ꯫ ꯑꯗ ꯍꯧꯖꯤꯛꯀꯤ ꯀꯦꯕꯤꯟꯁꯦ ꯀꯩꯅꯣ ꯇꯧꯗꯣꯏꯅꯤꯀꯣ, ꯆꯤꯡꯁꯤꯒꯤ ꯃꯃꯥꯏꯁꯤꯗ ꯁꯥꯗꯣꯏꯅꯦ꯫ ꯆꯤꯡ ꯍꯧꯖꯤꯛ ꯃꯣꯏꯅ ꯂꯩꯔꯤꯕ ꯃꯐꯝꯁꯦ ꯂꯤꯇꯔꯦꯂꯤ ꯃꯣꯏꯅ ꯎꯒꯁꯦ ꯀꯠ ꯗꯥꯎꯟ ꯇꯧꯔꯒ ꯁꯥꯕ ꯃꯐꯝ ꯑꯃꯅꯤ꯫ ꯑꯗꯨꯗ ꯍꯧꯖꯤꯛꯀꯤ ꯅꯥꯀꯟ ꯅꯥꯀꯟꯁꯤꯗꯅ ꯎꯕꯥꯛꯅ ꯆꯥꯎꯅ ꯁꯥꯗꯣꯏꯅꯤꯀꯣ꯫ ꯁꯥꯔꯒ ꯍꯧꯖꯤꯛ ꯀꯦꯕꯤꯟꯁꯤꯒꯤ ꯃꯅꯤꯡ ꯊꯪꯕꯁꯤꯗꯤ ꯀꯩꯅꯣ ꯄꯨꯔꯥ ꯆꯤꯡꯃꯥꯏꯗ ꯑꯣꯏꯅ ꯁꯥꯗꯣꯏꯅꯤ꯫ ꯁꯥꯔꯒ ꯈꯤꯇꯪ ꯑꯍꯣꯕ ꯑꯃ, ꯕꯥꯠꯔꯨꯝꯒꯤ ꯑꯩꯈꯣꯏꯒꯤ ꯀꯩꯅꯣꯒꯤ ꯋꯥꯁꯔꯨꯝꯒꯤ ꯑꯣꯏꯅꯕ ꯍꯥꯏꯅ ꯋꯥꯁꯔꯨꯝ ꯀꯩꯀꯩ ꯀꯩꯅꯣ ꯃꯅꯝ ꯍꯥꯠꯊꯣꯛꯅꯕ ꯊꯣꯡꯅꯥꯎ ꯃꯆꯥ ꯑꯃ ꯂꯩꯕꯗꯣ ꯑꯗꯨꯈꯛ ꯂꯩ꯫ ꯑꯗꯨꯒ ꯃꯅꯤꯡꯁꯤꯗꯗꯤ ꯊꯣꯡꯅꯥꯎꯒꯨꯝꯕ ꯑꯝꯇ ꯌꯥꯎꯗꯦ꯫ It's all wood, ꯍꯥꯏꯗꯤ ꯋꯨꯗꯅ ꯂꯣꯏꯅꯃꯛ ꯁꯥꯕ ꯀꯦꯕꯤꯟ, ꯕ꯭ꯌꯨꯇꯤꯐꯨꯜ, ꯌꯥꯝ ꯐꯖꯕ ꯀꯦꯕꯤꯟꯅꯦ꯫ ꯑꯗ ꯃꯈꯥꯁꯤꯗꯅ ꯀꯤꯆꯟ ꯅꯨꯡꯆꯟ, kitchen, dining area, TV room, ꯃꯣꯏ ꯒꯦꯝ ꯔꯨꯝ ꯀꯩꯀꯩ ꯂꯩꯔꯅꯤ, ꯑꯗꯨꯒ ꯕꯦꯗꯔꯨꯝ ꯑꯃ ꯂꯩꯔꯅꯤ, ꯑꯗꯨꯒ ꯃꯊꯛꯇꯅ ꯃꯥꯁꯇꯔ ꯕꯦꯗꯔꯨꯝꯁꯦ ꯂꯩꯗꯣꯏꯅꯦ꯫ ꯃꯥꯁꯇꯔ ꯕꯦꯗꯔꯨꯝꯁꯤꯅ ꯐꯥꯔꯁ ꯐ꯭ꯂꯣꯔꯗ ꯂꯩꯗꯣꯏꯅꯦ꯫ ꯑꯗꯣ ꯅꯣꯏꯅ ꯐꯥꯔꯁ ꯐ꯭ꯂꯣꯔꯁꯦ ꯍꯥꯏ ꯀꯩꯅꯣꯁꯦ ꯆꯪꯉꯀꯥꯟꯁꯤꯗ ꯔꯨꯝꯁꯦ ꯑꯆꯧꯕ ꯕꯦꯗꯔꯨꯝ ꯑꯃ ꯂꯩꯔꯝꯃꯅꯤ꯫ ꯂꯩꯔꯒ ꯆꯥꯎꯅ ꯕꯦꯜꯀꯅꯤ ꯀꯣ, ꯑꯩꯈꯣꯏꯒꯤ ꯃꯤꯡꯁꯦꯟ ꯄꯥꯛꯅ ꯄꯥꯟꯕ ꯕꯦꯜꯀꯅꯤ ꯑꯃ ꯑꯣꯏꯔꯝꯗꯣꯏꯅꯤ꯫ ꯕꯦꯜꯀꯅꯤꯁꯤꯗ ꯕ꯭ꯂꯦꯛ ꯑꯥꯎꯠ ꯀꯔꯇꯦꯟ ꯍꯥꯏꯅ ꯂꯩꯀꯣ, ꯍꯥꯏꯗꯤ ꯅꯨꯡꯁꯥ ꯃꯉꯥꯜ ꯀꯩꯝꯐꯥꯎ ꯆꯪꯗꯅꯕ ꯑꯗꯨꯒꯨꯝꯕ ꯑꯃꯅ ꯈꯛ ꯈꯨꯝꯃꯒ ꯆꯠ ꯍꯥꯡꯇꯣꯛꯑꯒꯅ ꯑꯩꯈꯣꯏꯒꯤ ꯍꯧꯖꯤꯛꯀꯤ ꯀꯩꯅꯣꯁꯦ, ꯀꯩꯅꯣꯒꯤ ꯍꯧꯖꯤꯛꯀꯤ ꯕꯦꯜꯀꯅꯤꯒꯤ ꯗꯣꯔꯁꯦ ꯍꯥꯡꯇꯣꯛꯄꯁꯤꯗ ꯅꯪꯅ ꯁ꯭ꯇꯦꯞ ꯇꯧꯕꯁꯤꯗ ꯑꯩꯈꯣꯏꯒꯤ ꯁ꯭ꯅꯣ ꯃꯌꯥꯝꯅ ꯀꯕꯔ ꯇꯧꯕ ꯃꯥꯎꯟꯇꯦꯟ, ꯍꯧꯖꯤꯛꯀꯤ ꯑꯣꯔꯦꯒꯟꯒꯤ ꯃꯥꯎꯟꯇꯦꯟ ꯃꯌꯥꯝꯁꯦ ꯂꯣꯏꯅ ꯎꯗꯣꯏꯅꯦ꯫ ꯑꯗꯨꯒ ꯑꯩꯈꯣꯏ ꯍꯦꯚꯤꯂꯤ ꯐꯣꯔꯦꯁꯇꯦꯠ ꯑꯣꯏꯀꯣ, ꯎ ꯃꯌꯥꯝ ꯍꯧꯕ, ꯌꯥꯝ ꯊꯤꯛ ꯑꯣꯏꯕ ꯖꯪꯒꯜ, ꯑꯩꯈꯣꯏꯒꯤ ꯐꯣꯔꯦꯁ ꯃꯈꯜ ꯑꯃꯅꯦ ꯃꯣꯏꯅ ꯂꯩꯗꯣ꯫ ꯑꯗꯨꯒ ꯈꯨꯐꯖ ꯑꯃꯁꯨ ꯇꯧꯋꯦ꯫ ꯑꯗꯨꯒ ꯃꯣꯏꯅ ꯆꯪꯉꯛꯄꯒꯤ ꯂꯝꯕꯤꯁꯤꯅ ꯍꯥꯏꯅ ꯂꯝꯕꯤ, ꯎꯟ ꯃꯌꯥꯝꯗꯣ ꯃꯣꯏꯅ ꯈꯣꯛꯇꯣꯛꯑꯒ ꯍꯥꯏꯅ ꯍꯥꯡꯇꯣꯛꯑꯒ ꯆꯪꯉꯛꯄꯅꯤꯅ ꯃꯣꯏꯅ ꯁꯦꯝꯃ ꯁꯨꯃꯥꯏꯅ ꯆꯪꯉꯛꯑꯅꯤ꯫ ꯆꯪꯉꯛꯑꯒ ꯈꯤꯇꯪ ꯑꯍꯥꯡꯕ ꯀ꯭ꯂꯤꯌꯔꯤꯡ ꯑꯃ ꯂꯩꯔꯝꯃꯅꯤ꯫ ꯀ꯭ꯂꯤꯌꯔꯤꯡꯁꯦ ꯂꯩꯔꯒ ꯑꯗꯨꯒꯤ ꯀ꯭ꯂꯤꯌꯔꯤꯡꯗꯨꯗꯩꯗ ꯈꯤꯇꯪ, ꯍꯥꯏꯗꯤ ꯐꯤꯠ 20, ꯍꯥꯏꯗꯤ 10ꯃꯨꯛ ꯆꯠꯂꯒ ꯌꯨꯝꯗꯨꯒꯤ ꯑꯦꯟꯇ꯭ꯔꯤꯗꯨ ꯂꯩꯔꯅꯤ꯫ ꯌꯨꯝꯁꯤꯒꯤ ꯑꯦꯟꯇ꯭ꯔꯤꯒꯤ ꯅꯥꯀꯟ ꯅꯥꯀꯟꯁꯤꯡꯁꯦ ꯎ ꯆꯥꯎꯕ ꯆꯥꯎꯕ ꯃꯌꯥꯝ ꯍꯧꯋꯤꯀꯣ, ꯎꯒꯤ ꯎ ꯉꯥꯛꯇ ꯍꯧꯋꯦ꯫ ꯑꯗꯣ ꯍꯧꯖꯤꯛꯀꯤ ꯌꯨꯝꯁꯤꯒꯤ ꯅꯥꯀꯟꯗ ꯎ ꯑꯃ ꯂꯩ, ꯃꯣꯏꯅ ꯁꯤꯇꯤꯡ ꯇ꯭ꯔꯤꯅ ꯀꯧꯋꯦ꯫ ꯁꯤꯁꯤꯅ, ꯎꯁꯤꯅ ꯍꯦꯛꯇ ꯃꯣꯏꯒꯤ ꯄꯥꯏꯟ ꯇ꯭ꯔꯤꯗꯨꯅꯤꯀꯣ, ꯄꯥꯏꯟ ꯇ꯭ꯔꯤ ꯑꯆꯧꯕ ꯁꯤꯃ ꯂꯩꯔꯅꯤ꯫ ꯑꯗꯨꯒ ꯃꯁꯥꯁꯦ ꯁꯨꯃꯥꯏꯅ ꯐꯟꯗꯣꯔꯛꯑꯒ ꯂꯩꯗꯣꯏꯅꯤꯀꯣ꯫ ꯑꯗꯨꯗꯩꯗ ꯃꯤ ꯃꯉꯥ ꯇꯔꯨꯛꯇꯤ ꯐꯝꯕ ꯌꯥꯏꯑꯕ꯫ ꯑꯗꯨ ꯀꯩꯅꯣꯁꯤꯗꯒꯤ, ꯂꯩꯕꯥꯛꯇꯒꯤꯗꯤ ꯐꯤꯠ 20, 30ꯃꯨꯛ ꯋꯥꯡꯉꯦ꯫ ꯍꯧꯖꯤꯛꯀꯤ ꯀꯩꯅꯣꯁꯦ, ꯕ꯭ꯔꯥꯟꯆ ꯑꯃ ꯂꯩꯔꯤꯁꯦ ꯌꯥꯝ ꯐꯖꯅ ꯆꯥꯎꯅ ꯂꯩꯈ꯭ꯔꯖꯥꯠꯅꯤ꯫ ꯃꯤ ꯃꯔꯤ ꯃꯉꯥ ꯐꯝꯕ ꯌꯥꯕ ꯑꯩꯁꯦ꯫ ꯑꯗꯨꯅ ꯃꯣꯏꯅ ꯑꯗꯨꯗꯣ ꯁꯤꯇꯤꯡ ꯇ꯭ꯔꯤꯅ ꯀꯧꯋꯦ꯫ ꯑꯗꯨꯁꯨ ꯁꯤꯇꯤꯡ ꯇ꯭ꯔꯤꯁꯤꯁꯨ ꯍꯧꯖꯤꯛ ꯑꯩꯒꯤ ꯋꯥꯔꯤꯁꯤꯗ ꯌꯥꯎꯔꯛꯇꯣꯏꯅꯤ꯫ ꯑꯗꯒꯤ ꯆꯪꯉꯅꯤ, ꯆꯪꯉꯒ ꯃꯣꯏꯒꯤ ꯑꯦꯟꯇ꯭ꯔꯤ ꯗꯣꯔꯗꯣ ꯂꯩꯔꯅꯤ꯫ ꯑꯦꯟꯇ꯭ꯔꯤ ꯗꯣꯔꯗꯒꯤ ꯆꯪꯈ꯭ꯔꯒ ꯃꯣꯏ ꯂꯤꯕꯤꯡ ꯁ꯭ꯄꯦꯁ, ꯀꯤꯆꯟ ꯀꯩꯀꯩ ꯂꯩꯔꯅꯤ, ꯔꯨꯝ ꯑꯃ ꯂꯩꯔꯅꯤ, ꯑꯗꯨꯒ ꯃꯊꯛ ꯀꯥꯈꯠꯂꯀꯥꯟꯁꯤꯗꯅ, ꯃꯊꯛꯁꯤꯅ ꯑꯩꯈꯣꯏ ꯁꯤꯂꯤꯡꯁꯦ ꯀꯩꯝꯕꯨ ꯑꯦꯇꯤꯛꯀ ꯌꯥꯎꯗꯦꯀꯣ, ꯖꯁ ꯋꯨꯗꯀꯤ ꯃꯣꯏꯒꯤ ꯁꯤꯂꯤꯡ ꯁꯨꯃꯥꯏꯅ ꯇꯧꯕꯗꯨꯗ ꯂꯩꯔꯒ, ꯑꯗꯨꯒꯤ ꯃꯈꯥꯗꯨꯗ ꯕꯦꯗꯔꯨꯝ, ꯃꯥꯁꯇꯔ ꯕꯦꯗꯔꯨꯝꯁꯦ ꯆꯥꯎꯅ ꯂꯩꯗꯣꯏꯅꯦ꯫ So the ceiling is just above the bedroom. ꯑꯗꯣ ꯑꯗꯨꯃꯥꯏꯅ ꯇꯧꯕ ꯃꯐꯝꯅꯦ꯫ ꯑꯗꯣ ꯃꯥꯁꯦ ꯂꯥꯛꯑꯦ, ꯂꯥꯛꯑꯒ ꯃꯄꯣꯠ ꯃꯆꯩ ꯍꯥꯞꯆꯤꯜꯂꯦ, ꯑꯗꯒꯤꯗꯤ ꯃꯥꯅ ꯄꯣꯔꯛꯄ ꯗ꯭ꯔꯤꯡꯁ, ꯆꯥꯅꯕ ꯊꯛꯅꯕ ꯃꯌꯥꯝꯗꯣ ꯐ꯭ꯔꯤꯖ ꯍꯥꯞꯆꯤꯜꯂꯦ, ꯃꯄꯥꯟ ꯊꯝꯕ ꯌꯥꯕꯅ ꯊꯝꯃꯦ꯫ ꯑꯗꯒꯤ ꯃꯥꯒꯤ ꯍꯨꯏꯁꯤꯁꯨ ꯃꯤꯠ ꯅꯥꯏꯠ ꯀꯧꯏꯀꯣ, ꯍꯨꯏꯁꯤꯁꯨ ꯃꯤꯠ ꯅꯥꯏꯠꯁꯤꯁꯨ ꯀꯣꯏꯆꯦꯟ ꯆꯦꯟꯗꯅ ꯑꯗꯨꯃꯥꯏꯅ ꯅꯨꯡꯉꯥꯏꯔꯦ ꯈꯣꯠꯂꯦ꯫ ꯑꯦꯟ ꯑꯗꯨꯒꯤ ꯅꯨꯃꯤꯠꯇꯨꯗꯤ ꯃꯥꯁꯦ ꯌꯥꯝ ꯅꯨꯡꯉꯥꯏꯔꯦ, ꯍꯥꯏꯗꯤ ꯃꯥꯒꯤ ꯃꯄꯥꯒꯤ ꯔꯤꯃꯦꯝꯕ꯭ꯔꯦꯟꯁꯇ ꯃꯥꯅ ꯁꯨꯃꯥꯏꯅ ꯂꯥꯛꯑꯦ ꯈꯣꯠꯂꯦ, ꯑꯗꯩ ꯃꯄꯥꯗꯣ ꯃꯥꯏ ꯃꯅꯥꯛꯇ ꯂꯩꯔꯤꯅꯤ ꯈꯣꯠꯂꯤꯅꯤ ꯀꯥꯏ ꯈꯟꯗꯅ ꯈꯣꯠꯇꯅ ꯌꯥꯝ ꯅꯨꯡꯉꯥꯏꯔꯦ꯫ ꯅꯨꯡꯉꯥꯏꯔꯒ ꯅꯨꯃꯤꯠ ꯅꯤꯅꯤꯁꯤꯗꯤ ꯀꯩꯝ ꯇꯧꯗ꯭ꯔꯦꯀꯣ꯫ ꯅꯨꯃꯤꯠ ꯅꯤꯅꯤꯁꯤꯗꯤ ꯃꯥꯅ ꯁ꯭ꯅꯣ ꯕꯣꯔꯗꯤꯡ ꯇꯧꯔꯨꯔꯦ, ꯎꯟꯁꯨ ꯌꯥꯝ ꯀꯟꯅ ꯇꯥꯕ, ꯁ꯭ꯅꯣ ꯕꯣꯔꯗꯤꯡꯁꯨ ꯑꯃꯨꯛ ꯇꯧꯔꯨꯔꯦ, ꯁ꯭ꯀꯤꯏꯪ ꯇꯧꯔꯨꯔꯦ, ꯑꯗꯩ ꯉꯥꯏꯍꯥꯛ ꯑꯗꯥꯏꯗꯨꯗ ꯃꯥꯏ ꯍꯨꯏꯗꯣ ꯄꯨꯊꯣꯛꯑꯒ ꯑꯃꯨꯛ ꯆꯠꯂꯨꯔꯦ꯫ ꯑꯗꯨꯒ ꯑꯗꯨꯝ ꯃꯥꯁꯦ ꯅꯨꯡꯉꯥꯏꯔ ꯍꯜꯂꯛꯑꯒ ꯅꯨꯗꯜꯁ ꯈꯔ ꯆꯥ, ꯑꯗꯒꯤꯗꯤ ꯃꯥꯅ ꯄꯣꯔꯛꯄ ꯑꯩꯈꯣꯏꯒꯤ ꯄ꯭ꯔꯤ ꯃꯦꯗ ꯐꯨꯗꯗꯣ ꯈꯔ ꯑꯃꯨꯛ ꯁꯥꯍꯜꯂꯒ, ꯃꯥꯏꯀ꯭ꯔꯣꯋꯦꯞꯇ ꯁꯥꯍꯜꯂ ꯆꯥ ꯈꯣꯠ ꯇꯧꯔꯒ ꯃꯥꯁꯦ ꯑꯗꯒꯤ ꯚꯤꯗꯤꯑꯣ ꯒꯦꯝ ꯁꯥꯟꯅꯗꯅ ꯈꯣꯠꯇꯅ ꯅꯨꯡꯉꯥꯏꯅ ꯂꯩꯔꯦ꯫ ꯑꯗꯨꯒ ꯅꯨꯃꯤꯠ ꯍꯨꯝꯅꯤ ꯁꯨꯕꯁꯤꯒꯤ ꯑꯌꯨꯛꯁꯦ ꯁꯤꯗ ꯎꯟꯁꯦ ꯑꯔꯣꯏꯕꯤꯗ ꯇꯥꯕꯖꯥꯠꯅꯤ꯫ ꯑꯔꯣꯏꯕꯤꯁꯦ ꯇꯥꯕꯅꯤꯅ ꯃꯌꯥꯝ ꯃꯣꯏꯒꯤ ꯋꯥꯔꯅꯤꯡ ꯀꯩꯅꯣ ꯂꯥꯛꯑꯦ, ꯍꯥꯏꯗꯤ ꯁꯨꯃꯥꯏꯅ ꯎꯟ ꯌꯥꯝꯅ ꯈꯨꯠꯅ ꯇꯥꯏ ꯈꯣꯠꯂꯦ, ꯑꯗꯨꯗꯨꯅ ꯁ꯭ꯀꯤꯏꯪ ꯇꯧꯕ ꯈꯣꯠꯄꯗꯣ ꯂꯦꯞꯄꯣ ꯈꯣꯠꯂꯣ ꯇꯧꯕꯗ ꯃꯥꯁꯦ ꯃꯄꯥꯟꯗꯣ ꯊꯣꯛꯇ꯭ꯔꯦ꯫ ꯊꯣꯛꯇ꯭ꯔꯕꯅꯤꯅ ꯃꯥꯒꯤ ꯃꯌꯨꯝꯁꯤꯗ ꯑꯗꯨꯝ ꯚꯤꯗꯤꯑꯣ ꯒꯦꯝ ꯁꯥꯟꯅꯔꯒ, ꯀꯩꯅꯣꯒꯤ, ꯉꯁꯥꯏꯒꯤ ꯍꯨꯏ, ꯃꯥꯒꯤ ꯍꯨꯏꯁꯤ ꯃꯤꯠ ꯅꯥꯏꯠꯁꯦ, ꯁꯤꯁꯤꯅ ꯃꯄꯥꯟ ꯊꯣꯛꯅꯤꯡꯕꯒꯤ ꯈ꯭ꯔꯣꯛ ꯈ꯭ꯔꯣꯛ ꯈꯣꯠꯄꯗꯧ ꯇꯧꯔꯛꯄꯁꯤꯗ ꯃꯥꯅ, "ꯑꯣ, ꯃꯥꯏ ꯀꯩꯅꯣꯁꯦ, ꯍꯨꯏꯁꯦ ꯃꯄꯥꯟꯗ ꯋꯥꯁꯔꯨꯝ ꯆꯪꯅꯤꯡꯉ ꯃꯥꯜꯂꯦ, ꯑꯝꯇ ꯄꯨꯊꯣꯛꯄꯤꯔꯨꯒꯦꯅ" ꯃꯥꯅ ꯊꯣꯡꯁꯦ ꯍꯥꯡꯇꯣꯛꯑꯦ꯫ ꯔꯤꯛꯁꯤꯅ ꯊꯣꯡꯁꯦ ꯍꯥꯡꯇꯣꯛꯑꯀꯥꯟꯗ ꯍꯨꯏꯁꯤꯁꯨ ꯋꯥꯁꯔꯨꯝ ꯊꯣꯛꯄ, ꯍꯥꯏꯗꯤ ꯆꯦꯟꯊꯣꯛꯈ꯭ꯔꯦ꯫ ꯃꯣꯏ ꯎꯟ ꯃꯔꯛꯇꯨꯗ ꯆꯦꯟꯊꯣꯛꯑꯒ ꯂꯩꯔꯤꯉꯩꯁꯦ ꯃꯥꯅ ꯁꯨꯝ ꯌꯦꯡꯕꯁꯤꯗ ꯃꯥꯒꯤ ꯃꯌꯨꯝꯒꯤ ꯁꯤꯗꯩꯁꯤꯗ ꯈꯣꯡꯒꯨꯟ ꯑꯃ ꯎꯏꯕ, ꯈꯣꯡꯒꯨꯟ ꯍꯥꯏꯗꯤ ꯈꯣꯡꯒꯨꯟ ꯃꯌꯥꯝ ꯇꯥꯕ ꯎꯕꯁꯦ ꯃꯥꯅ, "ꯀꯗꯥꯏꯗꯒꯤ ꯈꯣꯡꯒꯨꯟꯅꯣ? ꯑꯩꯗꯤ ꯉꯁꯤꯅ, ꯑꯩꯅ ꯍꯧꯖꯤꯛꯅ ꯑꯍꯥꯟꯕꯅꯤ ꯃꯌꯨꯝꯗꯒꯤ ꯃꯄꯥꯟ ꯊꯣꯛꯂꯛꯏꯁꯦ, ꯀꯗꯥꯏꯗꯒꯤ ꯈꯣꯡꯒꯨꯟꯅꯣ?" ꯁꯤꯅꯤ ꯃꯥꯁꯨ꯫ ꯑꯗ ꯃꯥꯅ ꯀꯔꯤ, ꯀꯗꯥꯏꯗꯒꯤ ꯂꯥꯛꯏ ꯈꯣꯡꯒꯨꯟꯅꯣ? ꯃꯥꯁꯦ ꯀꯨꯏꯅ ꯌꯦꯡꯉꯦ, ꯌꯦꯡꯉꯒ ꯍꯧꯖꯤꯛꯀꯤ ꯈꯣꯡꯒꯨꯟꯁꯦ ꯃꯣꯏꯅ ꯂꯩꯔꯤꯕ ꯍꯧꯖꯤꯛꯀꯤ ꯁꯤꯇꯤꯡ ꯇ꯭ꯔꯤꯁꯤꯗꯒꯤ, ꯁꯤꯗꯒꯤ ꯆꯪꯈ꯭ꯔꯗꯤ ꯖꯪꯒꯜꯒꯤ ꯖꯪꯒꯜ ꯉꯥꯛꯇꯅꯤꯀꯣ, ꯎꯒꯤ ꯎ ꯉꯥꯛꯇ, ꯍꯦꯚꯤꯂꯤ ꯐꯣꯔꯦꯁꯇꯦꯠ ꯑꯦꯔꯤꯌꯥꯅꯤ꯫ ꯑꯗꯨꯗꯒꯤ ꯂꯥꯛꯑꯒ ꯈꯣꯡꯒꯨꯟꯁꯦ ꯂꯥꯛꯑꯒ ꯃꯥꯒꯤ ꯌꯨꯝꯁꯤꯃ ꯁꯨꯃꯥꯏꯅ ꯔꯥꯎꯟ ꯀꯣꯏꯔꯒ ꯆꯠꯄꯒꯤ ꯇꯥꯏꯞꯇꯒꯤ ꯈꯣꯡꯒꯨꯟꯁꯦ ꯂꯩꯔꯝꯃꯒ ꯑꯃꯨꯛ ꯀꯩꯅꯣꯗ, ꯑꯩꯈꯣꯏꯒꯤ ꯍꯧꯖꯤꯛꯀꯤ ꯐꯣꯔꯦꯁ ꯃꯅꯨꯡꯁꯦ ꯆꯪꯈꯤꯕꯒꯤ ꯈꯣꯡꯒꯨꯟꯁꯦ ꯂꯩꯔꯝꯕꯁꯤꯗ ꯃꯥꯁꯦ ꯑꯍꯥꯟꯕꯗꯕꯨꯗꯤ ꯈꯜꯂꯦ, ꯃꯥꯅ ꯑꯍꯥꯟꯕ ꯃꯥꯁꯦ ꯌꯥꯝ ꯀꯟꯅ ꯀꯩꯅꯣ ꯇꯧꯗ꯭ꯔꯦ, ꯍꯥꯏꯗꯤ ꯀꯤꯔꯨꯗ꯭ꯔꯦ, ꯍꯥꯏꯗꯤ ꯈꯣꯡꯒꯨꯟꯗꯨ ꯎꯔꯒ ꯀꯗꯥꯏꯗꯒꯤ ꯈꯣꯡꯒꯨꯟꯅꯣ ꯁꯤꯁꯤꯕꯨ, ꯀꯅꯥꯒꯨꯝꯕ ꯑꯃ, ꯍꯥꯏꯀꯔꯒꯨꯝꯕ ꯑꯃ, ꯅꯠꯇ꯭ꯔꯒꯅ ꯃꯣꯏꯁꯦ ꯀꯩꯅꯣ ꯃꯥꯡꯗꯅ ꯑꯩꯒꯤ ꯃꯅꯥꯛꯁꯤꯗ ꯂꯥꯛꯏꯕ꯭ꯔꯥ? ꯂꯥꯛꯑꯒꯗꯤ ꯃꯣꯏꯅ ꯀꯩꯗꯧꯕꯩ ꯑꯩꯉꯣꯟꯗꯁꯨ ꯍꯦꯜꯞꯁꯨ ꯅꯤꯗꯦ ꯈꯣꯠꯇꯦ꯫ ꯑꯗꯨꯒ ꯃꯣꯏꯒꯤ ꯅꯦꯕꯔ ꯑꯃ ꯂꯩ, ꯅꯦꯕꯔꯗꯤ ꯌꯥꯝ ꯂꯥꯞꯅ ꯂꯩ꯫ ꯌꯥꯝ ꯃꯣꯏ ꯍꯧꯖꯤꯛꯀꯤ ꯀꯦꯕꯤꯟꯗ ꯂꯩꯕ ꯍꯥꯏꯁꯦ ꯌꯥꯝ ꯂꯥꯞ ꯂꯥꯞꯅ ꯂꯩꯕ ꯉꯥꯛꯇꯅꯦ꯫ ꯑꯗꯨꯒ ꯃꯥꯒꯤ ꯅꯦꯕꯔ ꯂꯥꯞꯅ ꯂꯩꯕꯗꯨꯗꯤ ꯑꯩꯈꯣꯏꯒꯤ ꯑꯍꯟ, ꯍꯅꯨꯕ ꯍꯅꯨꯕꯤ ꯑꯅꯤꯅꯤ ꯂꯩꯔꯤꯗꯣ꯫ ꯍꯅꯨꯕ ꯍꯅꯨꯕꯤ ꯑꯅꯤ ꯂꯩꯕꯅꯤꯅ ꯃꯣꯏꯅꯗꯤ ꯀꯩꯁꯨ ꯊꯣꯛꯂꯛꯑꯒꯗꯤ ꯁ꯭ꯋꯥꯏꯗꯗꯤ ꯋꯥꯀꯤꯡꯗꯤ ꯆꯠꯂꯔꯣꯏ, ꯇ꯭ꯔꯦꯀꯤꯡꯁꯨ ꯇꯧꯔꯔꯣꯏ, ꯀꯅꯥ ꯑꯣꯏꯔꯤꯖꯥꯠꯅꯣꯅꯦꯅ ꯈꯜꯂꯒ, ꯍꯥꯏꯅ ꯃꯥꯁꯨ ꯀꯩꯝ ꯈꯟꯗ꯭ꯔꯦ꯫ ꯀꯅꯥꯒꯨꯝꯕ ꯑꯃ ꯑꯣꯏꯔꯝꯕꯁꯨ ꯌꯥꯏ, ꯍꯥꯏꯗꯤ ꯀꯅꯥ ꯋꯥꯀꯤꯡ ꯂꯥꯛꯑꯒ ꯂꯝꯕꯤ ꯃꯥꯡꯕ ꯑꯣꯏꯔꯝꯕꯁꯨ ꯌꯥꯏ ꯈꯣꯠꯂꯦꯅ ꯍꯥꯏꯔꯒ ꯃꯥꯁꯦ ꯆꯪꯉꯛꯑꯦ꯫ ꯆꯪꯉꯒ ꯃꯥꯏ ꯍꯨꯏꯗꯨꯒ ꯆꯪꯉꯛꯑꯦ꯫ ꯑꯗꯨ ꯆꯪꯉ ꯅꯨꯃꯤꯠꯇꯣ ꯃꯥꯁꯦ ꯑꯗꯨꯝ ꯃꯄꯥꯟꯗ ꯅꯣꯡ, ꯍꯥꯏꯗꯤ ꯎꯟ ꯇꯥ ꯂꯩꯔꯝꯅꯤꯅ, ꯑꯗꯒꯤꯗꯤ ꯎꯄꯥꯏ ꯂꯩꯇ꯭ꯔꯕꯅꯤꯅ ꯑꯗꯨꯝ ꯐꯝꯃꯒ ꯚꯤꯗꯤꯑꯣ ꯒꯦꯝ ꯁꯥꯟꯅꯗꯅ ꯈꯣꯠꯇꯅ, ꯑꯗꯒꯤ ꯃꯥꯒꯤ ꯂꯟꯆ ꯅꯨꯡ ꯆꯥꯔꯦ ꯈꯣꯠꯂꯦ꯫ ꯑꯗꯒꯤꯗꯤ ꯃꯥꯁꯦ ꯅꯨꯡꯉꯥꯏꯔꯦ, ꯍꯥꯏꯗꯤ ꯃꯥꯒꯤ ꯁꯨꯃꯥꯏꯅ ꯂꯥꯁ, this is the last time ꯑꯩꯅ ꯂꯥꯛꯏꯁꯦ ꯈꯣꯠꯂꯤꯁꯦ, ꯃꯥꯒꯤ ꯐꯥꯗꯔꯗꯣ ꯂꯩꯔꯝꯃꯒꯗꯤ ꯅꯨꯡꯉꯥꯏꯅꯤ ꯀꯥꯏ꯫ ꯃꯥꯁꯨ ꯉꯥꯏꯍꯥꯛꯁꯨ ꯑꯃꯨꯛ ꯏꯃꯣꯁꯅꯦꯜ ꯑꯃꯨꯛ ꯑꯣꯏꯔꯦ, ꯑꯣꯏꯔꯦ ꯈꯜꯂꯒ, ꯑꯗꯨꯒ ꯊꯦꯡꯉꯦ꯫ ꯊꯦꯡꯕꯁꯦ ꯃꯥꯁꯦ ꯊꯦꯡꯖꯤꯜꯂꯛꯄꯗꯒꯤ ꯇꯨꯝꯅꯕ ꯇꯧꯔꯒꯦꯅ ꯃꯥꯅ ꯃꯩ ꯅꯨꯡ ꯃꯨꯊꯠꯂꯦ꯫ ꯑꯗꯒꯤꯗꯤ ꯃꯥꯒꯤ ꯃꯈꯥꯒꯤ ꯗꯣꯔ ꯅꯨꯡꯁꯤꯡꯗꯣ ꯂꯣꯏꯅ ꯂꯣꯛ ꯇꯧꯔꯦ, ꯆꯦꯛ ꯇꯧꯔꯦ, ꯂꯣꯛ ꯇꯧꯔꯕ꯭ꯔꯥ ꯈꯣꯠꯂꯕ꯭ꯔꯥ, ꯀꯩꯀꯩ ꯑꯇꯣꯞꯄ ꯍꯥꯏꯅ ꯃꯥꯅꯗꯤ ꯊꯣꯡꯅꯥꯎꯁꯤꯡ, ꯃꯣꯏꯒꯤ ꯕ꯭ꯂꯥꯏꯟꯁ, ꯃꯈꯥꯗꯗꯤ ꯕ꯭ꯂꯥꯏꯟꯁ ꯂꯣꯏ ꯄꯥꯜꯂꯦ, ꯕ꯭ꯂꯥꯏꯟꯁ ꯂꯣꯏ ꯇꯧꯁꯜꯂꯦ꯫ ꯑꯗꯒꯤ ꯂꯣꯛ ꯇꯧꯔ ꯃꯥꯅ ꯕ꯭ꯂꯥꯏꯟꯁ ꯅꯨꯡ ꯌꯦꯡꯉꯦ, ꯂꯣꯛ ꯇꯧꯔꯕ꯭ꯔꯥ ꯈꯣꯠꯂꯕ꯭ꯔꯥ ꯂꯣꯏꯅ ꯌꯦꯡꯉꯒ ꯃꯥꯅ ꯐꯔꯦꯅ ꯃꯥꯒꯤ ꯃꯤꯠ ꯅꯥꯏꯠꯇ ꯃꯥꯅ "ꯂꯥꯛꯑꯣ, ꯇꯨꯝꯃꯨꯔꯁꯤ ꯂꯥꯛꯑꯣ" ꯈꯣꯠꯂꯨꯔ ꯃꯥꯅ ꯀꯧꯈꯠꯂꯦ꯫ ꯀꯧꯈꯠꯂꯒ ꯃꯣꯏꯁꯦ ꯕꯦꯗ, ꯃꯣꯏꯒꯤ ꯃꯥꯒꯤ ꯃꯊꯛꯀꯤꯗꯣ ꯀꯥꯈꯠꯂꯦ꯫ ꯃꯥꯏꯁꯦ ꯃꯥꯏ ꯐꯥꯔꯁ ꯐ꯭ꯂꯣꯔꯗ ꯀꯥꯈꯠꯂꯦ꯫ ꯐꯥꯔꯁ ꯐ꯭ꯂꯣꯔꯒꯤ ꯊꯣꯡ ꯊꯣꯡꯅꯥꯎ ꯂꯣꯏ ꯂꯣꯟꯁꯜꯂꯦ꯫ ꯉꯁꯥꯏꯒꯤ ꯕ꯭ꯂꯦꯛ ꯑꯥꯎꯠ ꯀꯔꯇꯦꯟꯗꯣ ꯈꯨꯝꯖꯤꯟꯗꯅ ꯈꯣꯠꯇꯅ ꯇꯧꯔꯒ ꯃꯣꯏꯁꯦ ꯐꯃꯨꯡꯗ ꯆꯪꯉꯦ꯫ ꯆꯪꯉꯀꯥꯟꯗ ꯇꯨꯝꯊꯒꯦ ꯇꯧꯔꯤꯉꯩꯁꯤꯗ, ꯑꯗꯨꯒ ꯉꯁꯥꯏꯒꯤ ꯃꯥꯏ ꯍꯨꯏ ꯃꯤꯠ ꯅꯥꯏꯠꯁꯤꯅ ꯃꯥꯏ ꯃꯀꯣꯛ ꯃꯅꯥꯛꯇ ꯐꯝꯗꯣꯏꯅꯤꯀꯣ꯫ ꯑꯗ ꯇꯨꯝꯗꯣꯏꯅꯦꯕ꯫ ꯑꯗ ꯈꯪꯍꯧꯗꯅ ꯃꯤꯠ ꯅꯥꯏꯠꯁꯦ ꯐꯨꯛ ꯂꯥꯎꯅ ꯍꯧꯒꯠꯂꯒ, ꯍꯥꯏꯗꯤ ꯀꯩꯅꯣꯝꯃ ꯇꯥꯕꯒꯤ ꯇꯥꯏꯞꯇ ꯃꯉꯣꯟꯗ ꯐꯨꯛ ꯂꯥꯎ ꯍꯧꯒꯠꯂꯒ ꯃꯅꯥꯀꯣꯡꯗ ꯆꯞ ꯆꯞ ꯌꯨꯡꯗꯣꯏꯅꯤꯀꯣ꯫ ꯑꯗꯩ ꯃꯥꯅ ꯌꯦꯡꯉ ꯀꯣꯏꯌꯦꯡ ꯀꯣꯏꯌꯦꯡ ꯌꯦꯡ ꯂꯩꯔꯦ ꯍꯨꯏꯁꯦ꯫ ꯑꯗ ꯔꯤꯛꯁꯤꯅ "ꯀꯔꯤꯅꯣ ꯑꯩ ꯍꯨꯏꯁꯤꯕꯨ ꯅꯨꯡꯗꯥꯡ ꯑꯍꯤꯡꯁꯤꯗ ꯀꯩꯅꯣ ꯃꯃꯩ ꯃꯅꯥꯒ ꯆꯞ ꯆꯞ ꯌꯨꯡꯈꯠꯂ ꯇꯧꯔꯤꯁꯤꯕꯣ?" ꯉꯁꯥꯏ ꯈꯣꯡꯒꯨꯟ ꯇꯥꯔꯝꯕꯒꯤ ꯃꯉꯣꯟꯗ ꯈꯤꯇꯪ ꯍꯥꯏꯗꯤ ꯑꯟꯏꯖꯤ ꯑꯣꯏꯕꯅꯦ, ꯀꯅꯥꯅꯣꯝꯃ ꯀꯩꯅꯣꯝꯒ ꯇꯥꯔꯕ ꯖꯥꯠꯂꯥ, ꯍꯥꯏꯗꯤ ꯍꯨꯔꯥꯟ ꯆꯤꯟꯊꯤꯕ ꯂꯥꯛꯏꯔꯥ ꯀꯥꯏ ꯃꯥꯁꯨ ꯈꯜꯂꯝꯃꯦ꯫ ꯑꯗꯣ ꯃꯥꯏ ꯊꯣꯡ ꯊꯣꯡꯅꯥꯎꯗꯣ ꯂꯣꯏ ꯂꯣꯛ ꯇꯧꯕꯅꯤꯅ ꯐꯔꯦꯅ ꯍꯥꯏꯔꯒ ꯈꯪꯍꯧꯗꯅ ꯃꯤꯠ ꯅꯥꯏꯠꯁꯤꯅ ꯐꯃꯨꯡꯁꯤꯗꯒꯤ ꯍꯦꯛꯇ ꯆꯣꯡꯊꯈꯤꯗꯣꯏꯅꯦꯕ꯫ ꯆꯣꯡꯊꯔꯒ ꯃꯥꯒꯤ ꯁ꯭ꯇꯦꯌꯔ ꯃꯈꯥꯁꯤꯗ ꯆꯦꯟꯊꯔꯒ ꯍꯧꯖꯤꯛꯀꯤ ꯃꯣꯏꯒꯤ ꯑꯦꯟꯇ꯭ꯔꯤꯒꯤ ꯗꯣꯔꯁꯦ, ꯑꯁꯤꯒꯤ ꯗꯣꯔꯁꯤꯗ ꯍꯪꯒꯠ ꯍꯟꯗ ꯍꯪꯒꯠ ꯍꯟꯗ ꯄꯦꯁꯤꯡ ꯇꯧꯔ ꯆꯠ ꯂꯩꯔꯦ ꯃꯥꯁꯦ꯫ ꯑꯗꯩ ꯃꯥꯅ "ꯃꯤꯠꯅꯥꯏꯠ, ꯃꯤꯠꯅꯥꯏꯠ" ꯀꯧꯔꯒ, "ꯀꯝ ꯑꯣꯟ ꯒꯔꯜ", ꯃꯥꯅ "ꯅꯪ ꯉꯁꯥꯏꯁꯨ ꯃꯄꯥꯟ ꯊꯣꯛ, ꯅꯪ ꯃꯄꯥꯟꯗ ꯑꯃꯨꯛ ꯊꯣꯛꯅꯤꯡꯉꯤꯔꯣ? ꯍꯧꯖꯤꯛ ꯊꯦꯡꯉꯦ, ꯄꯨꯡꯃꯝ ꯃꯝꯃꯦ" ꯇꯧꯕꯁꯦ ꯍꯨꯏꯁꯦ ꯀꯥꯈꯠꯂꯣ ꯌꯥꯗ꯭ꯔꯦ꯫ ꯍꯨꯏꯗꯨꯗꯤ ꯑꯗꯨꯝ ꯑꯗꯥꯏꯗ ꯑꯗꯨꯝ ꯍꯥꯏꯗꯤ ꯀꯣꯏꯆꯠ ꯀꯣꯏꯅ ꯍꯪꯒꯠ ꯍꯟꯗ ꯍꯪꯒꯠ ꯍꯟꯗ ꯁꯨꯝ ꯇꯧ ꯆꯠ ꯂꯩꯔꯦ꯫ ꯍꯥꯏꯗꯤ ꯃꯥꯁꯦ ꯃꯄꯥꯟꯗ ꯊꯣꯛꯅꯤꯡꯕꯒꯤ ꯈꯥꯡ ꯉꯝꯗꯗꯅ꯫ ꯑꯗ ꯃꯥꯅ "ꯑꯁ, ꯃꯥꯏ ꯍꯨꯏꯁꯦ ꯋꯥꯁꯔꯨꯝ ꯆꯪꯅꯤꯡꯕ ꯑꯣꯏꯔ ꯃꯥꯜꯂꯦ, ꯄꯨꯊꯣꯛꯄꯤꯔꯒꯦ, ꯌꯥꯔꯔꯣꯏꯅ" ꯃꯥꯁꯦ ꯇꯜꯂꯤ ꯇꯜꯂꯤ ꯍꯧꯒꯠꯂꯛꯑꯦ꯫ ꯍꯥꯏꯗꯤ ꯇꯨꯝꯕꯒꯤ ꯂꯣꯏꯅ ꯔꯦꯗꯤ ꯂꯩꯔꯨꯔꯕꯅꯦ꯫ ꯑꯩ ꯃꯥꯁꯦ ꯇꯜꯂꯤ ꯇꯜꯂꯤ ꯍꯧꯒꯠꯂꯛꯑꯒ ꯃꯥ ꯀꯨꯝꯊꯔꯛꯑꯦ꯫ ꯀꯨꯝꯊꯔꯛꯑꯒ ꯃꯥꯅ ꯊꯣꯡꯁꯦ ꯍꯥꯡꯇꯣꯛꯄꯁꯤꯗ ꯃꯤꯠ ꯑꯁꯦ ꯀꯨꯗꯨꯡ ꯀꯨꯗꯨꯡ ꯆꯦꯟꯊꯣꯛꯈꯤ꯫ ꯆꯦꯟꯊꯣꯛꯑꯒ ꯃꯣꯏꯒꯤ ꯍꯧꯖꯤꯛꯀꯤ ꯄꯣꯔꯆ ꯍꯥꯏꯇꯥꯔꯦꯅꯦꯀꯣ, ꯃꯣꯏꯒꯤ ꯀꯔꯤ ꯌꯨꯝꯗꯨꯒꯤ ꯍꯦꯛ ꯊꯣꯛꯂꯛꯄꯒꯤ ꯈꯤꯇꯪ ꯁꯨꯃꯥꯡ ꯃꯆꯥ, ꯃꯥꯡꯒꯣꯟ ꯃꯆꯥ ꯍꯥꯏꯇꯥꯔꯦꯅꯦ, ꯑꯗꯨꯗ ꯂꯦꯞꯄꯒ ꯂꯩ꯫ ꯑꯗ ꯃꯥꯅ "ꯆꯠꯂꯣ, ꯆꯠꯂꯣꯗꯅ" ꯁꯤꯅꯤ ꯃꯥꯅ "ꯆꯠꯂꯣ" ꯁꯤ ꯃꯤꯠ ꯑꯁꯦ ꯆꯠꯂꯣ ꯌꯥꯗꯕꯤꯗ ꯂꯦꯞꯄꯒ ꯃꯥꯅ ꯁꯤꯗ ꯀꯩꯅꯣꯁꯤꯗ ꯁꯤ ꯃꯣꯏꯒꯤ ꯌꯨꯝꯒꯤ ꯀꯣꯔꯅꯔ ꯑꯃꯗꯒꯤ ꯃꯅꯨꯡꯗ ꯆꯪꯈꯤꯗꯣꯏꯅꯤꯀꯣ꯫ ꯀꯣꯔꯅꯔꯁꯤꯒꯤ ꯃꯅꯥꯛꯁꯤꯗꯅ ꯂꯩꯔꯤꯁꯦ ꯁꯤꯇꯤꯡ ꯇ꯭ꯔꯤꯅ ꯑꯩꯅ ꯉꯁꯥꯏ ꯍꯥꯏꯕ ꯑꯆꯧꯕ ꯎ ꯑꯃ ꯂꯩꯕꯗꯣ, ꯁꯤꯇꯤꯡ ꯇ꯭ꯔꯤꯒꯤ ꯃꯅꯥꯛꯁꯤꯗ ꯃꯥꯁꯤ ꯃꯨꯟꯅ ꯌꯦꯡꯉ ꯂꯩꯈ꯭ꯔꯦ꯫ ꯌꯦꯡꯉꯒ ꯍꯥꯏꯗꯤ ꯌꯥꯝ ꯏꯟꯇꯦꯟꯁꯂꯤ ꯀꯩꯅꯣꯝꯃ ꯃꯉꯣꯟꯗ ꯌꯥꯝ ꯏꯟꯇꯔꯦꯁꯇꯤꯡ ꯑꯣꯏꯕ ꯅꯠꯇ꯭ꯔꯒ ꯃꯉꯣꯟꯗ ꯌꯥꯝꯅ ꯑꯩꯈꯣꯏꯒꯤ ꯈꯪꯅꯤꯡꯕ ꯄꯣꯠ ꯑꯃ ꯌꯦꯡꯕꯩ ꯇꯥꯏꯞꯇ ꯂꯩꯔꯦ꯫ ꯃꯥꯅ ꯍꯨꯏꯁꯦ ꯑꯃꯨꯛ ꯀꯧꯔꯦ꯫ ꯃꯥꯅ "midnight, midnight, what is wrong with you?" ꯃꯥꯅ "ꯀꯩꯗꯧꯔꯒꯦ? ꯅꯪ ꯋꯥꯁꯔꯨꯝ ꯅꯪ ꯊꯣꯛꯀꯦ, ꯊꯣꯛꯎꯔꯣ, ꯆꯠꯂꯣ, ꯆꯪꯉꯁꯤ, ꯏꯪꯉꯦ, ꯌꯥꯝ ꯊꯦꯡꯉꯦ ꯈꯣꯠꯅꯤ" ꯈꯣꯠꯂꯦꯅ ꯃꯥ ꯍꯥꯏ꯫ ꯃꯥꯏ ꯍꯨꯏ ꯃꯤꯠꯅꯥꯏꯠꯁꯦ ꯇꯥꯗꯕꯤꯗ ꯌꯦꯡꯉꯒ, ꯌꯦꯡꯉꯝꯃꯒ ꯑꯩꯈꯣꯏꯒꯤ ꯅꯈꯣꯏ ꯈꯒ ꯉꯪꯉꯝꯃꯒ ꯍꯦꯛꯇ ꯑꯩꯈꯣꯏꯒꯤ ꯖꯪꯒꯜ, ꯑꯗꯩ ꯍꯧꯖꯤꯛꯀꯤ ꯁꯤꯇꯤꯡ ꯇ꯭ꯔꯤꯁꯤꯒꯤ ꯅꯥꯀꯟꯁꯤꯗꯤ ꯎꯒꯤ ꯎ ꯉꯥꯛꯇꯅꯤꯀꯣ꯫ It's a thick forest, ꯍꯥꯏꯗꯤ ꯎ ꯉꯥꯛꯇ ꯍꯧꯕ ꯃꯐꯝꯅꯤ꯫ ꯑꯗꯨꯒ ꯅꯨꯡꯁꯥ ꯃꯉꯥꯜ, ꯅꯨꯡꯁꯥꯌꯦ, ꯑꯩꯈꯣꯏꯒꯤ ꯊꯥ ꯃꯉꯥꯜꯁꯤꯅ ꯐꯨꯊꯔꯛꯄꯅꯦ꯫ ꯑꯗꯨꯒ ꯉꯁꯥꯏꯒꯤ ꯎꯟꯁꯨ ꯌꯥꯝ ꯇꯥꯏꯅꯦ ꯅꯨꯡꯗꯥꯡꯁꯦ꯫ ꯎꯟꯁꯤꯒꯤ ꯀꯩꯅꯣꯁꯤꯒ ꯔꯤꯐ꯭ꯂꯦꯛ ꯇꯧꯔꯛꯄꯅꯦ꯫ ꯃꯌꯨꯝꯁꯦ ꯍꯦꯛꯇ ꯀꯩꯅꯣ ꯇꯧꯗꯣꯏꯅꯤꯀꯣ, ꯑꯩꯈꯣꯏ ꯑꯗꯥꯏꯕꯨꯗꯤ ꯍꯥꯏꯗꯤ ꯉꯧꯔꯣꯛ ꯉꯧꯅ ꯎꯔꯒꯁꯨ ꯋꯨꯗ, ꯎ ꯃꯔꯛꯇꯨꯗꯤ ꯄꯨꯡꯃꯝ ꯃꯝꯃꯒ ꯀꯔꯤꯝ ꯎꯄꯣꯠꯇꯦꯀꯣ꯫ ꯑꯗꯨꯗꯅꯦꯕ ꯃꯥꯅ ꯃꯤꯠ ꯅꯥꯏꯁꯤꯅ ꯃꯨꯟꯅ ꯌꯦꯡ ꯂꯩꯁꯦ, ꯃꯥꯏ ꯍꯨꯏꯁꯤꯅ꯫ ꯑꯗꯨꯒ ꯈꯪꯍꯧꯗꯅ ꯃꯤꯠ ꯅꯥꯏꯁꯤ ꯆꯦꯟꯈꯤꯒꯦ ꯇꯧꯖꯥꯠꯅꯤ ꯍꯧꯖꯤꯛꯀꯤ ꯖꯪꯒꯜ ꯃꯅꯨꯡꯗꯨꯗ꯫ ꯑꯗ ꯁꯤꯒꯤ ꯔꯤꯛꯅꯁꯨ ꯔꯤꯐ꯭ꯂꯦꯛꯁꯤꯚꯂꯤ ꯐꯥꯔꯦ, ꯄꯥꯞ ꯂꯥꯎꯅ ꯐꯥꯔꯒ ꯃꯤꯠ ꯅꯥꯏꯅ ꯇꯧꯔꯒ ꯃꯥꯁꯤꯅ ꯁꯣꯔ ꯆꯦꯟꯁꯤꯜꯂꯒ ꯍꯨꯏꯁꯦ ꯄꯨꯁꯜꯂꯛꯄꯁꯦ, ꯍꯨꯏꯁꯦ ꯃꯅꯨꯡꯗ ꯆꯪꯉꯣ ꯌꯥꯗ꯭ꯔꯦ꯫ ꯃꯥꯁꯨ ꯉꯪ ꯂꯩꯔꯦ꯫ ꯃꯥꯅ ꯅꯝꯐꯨꯗ ꯄꯨꯁꯜꯂꯒ ꯊꯣꯡꯗ ꯊꯤꯡꯖꯤꯜꯂꯦ꯫ ꯊꯣꯡꯗ ꯊꯤꯡꯖꯤꯜꯂꯒ ꯃꯥꯅ ꯂꯣꯛ ꯇꯧꯁꯜꯂꯦ꯫ ꯂꯣꯛ ꯇꯧꯔꯒ ꯃꯥꯒꯤ ꯊꯣꯡꯗꯒꯤ ꯊꯣꯡꯅꯥꯎꯗꯨꯗ ꯄꯥꯛꯊꯔꯒ ꯌꯦꯡꯉꯦ, ꯀꯔꯤꯕꯨ ꯂꯩꯕꯅꯣ ꯃꯥꯅ ꯆꯦꯟꯒꯦ ꯇꯧꯔꯤꯁꯤꯕꯨ꯫ ꯃꯥꯗꯤ ꯄꯥꯈꯠꯂꯤꯅꯦ, ꯉꯁꯥꯏꯒꯤ ꯃꯤꯒꯤ ꯈꯣꯡꯒꯨꯟꯗꯣ ꯇꯥꯔꯝꯕꯅꯦ, ꯑꯗꯒꯤ ꯍꯨꯏꯗꯨꯅ ꯑꯍꯤꯡ ꯅꯣꯡꯌꯥꯏꯁꯤ ꯊꯣꯛꯂꯛꯑꯒ ꯖꯪꯒꯜꯗꯨꯗ ꯌꯦꯡ ꯂꯩꯔꯒ ꯆꯦꯟꯈꯤꯒꯦ ꯇꯧꯕꯗꯒꯤ꯫ ꯑꯗꯩ ꯃꯥꯁꯤ ꯌꯦꯡꯕꯗ ꯀꯔꯤꯝ ꯎꯗꯦ, ꯄꯨꯡꯃꯝ ꯃꯝꯃꯦ, ꯀꯔꯤꯝ ꯂꯩꯇꯦ, ꯃꯥꯒꯤ ꯁ꯭ꯅꯣ ꯈꯔ ꯎꯕ ꯅꯠꯇꯅ ꯀꯔꯤꯝ ꯎꯗ꯭ꯔꯦ꯫ ꯑꯗꯒꯤ ꯃꯥꯅ ꯑꯃꯨꯛ ꯆꯪꯁꯤꯜꯂꯒ ꯑꯃꯨꯛ ꯊꯣꯡ ꯊꯣꯡꯅꯥꯎꯁꯤꯡꯁꯦ ꯂꯣꯏꯅ ꯂꯣꯛ ꯇꯧꯔꯕ꯭ꯔꯥ ꯈꯣꯠꯂꯕ꯭ꯔꯥ ꯍꯥꯏꯅ ꯑꯃꯨꯛ ꯌꯦꯡꯉꯝꯃꯦ꯫ ꯌꯦꯡꯉꯒ ꯍꯨꯏꯁꯦ ꯀꯥꯈꯠꯂꯁꯦ, ꯀꯥꯈꯠꯂꯒ ꯇꯨꯝꯃꯨꯔꯁꯦ ꯁꯤ ꯌꯥꯗ꯭ꯔꯦꯕ꯫ ꯃꯥꯁꯦ ꯍꯨꯏꯁꯦ ꯑꯗꯨꯝ ꯊꯣꯡ ꯃꯅꯥꯛꯇꯗ ꯂꯦꯞꯄꯒ ꯂꯩꯔꯦ꯫ ꯑꯗꯩ ꯃꯥꯅ ꯂꯤꯇꯔꯦꯂꯤ ꯍꯨꯏꯁꯦ ꯄꯝꯃꯒ ꯃꯥꯅ ꯃꯊꯛꯇ ꯄꯨꯈꯠꯂꯦ꯫ ꯄꯨꯈꯠꯂꯒ ꯃꯥꯅ ꯊꯝꯃꯦ꯫ ꯑꯗꯨꯒ "ꯅꯪ ꯇꯨꯝꯃꯨ ꯂꯥꯛꯑꯣ, ꯊꯦꯡꯉꯦ" ꯍꯥꯏꯅ ꯇꯧꯕꯁꯤꯗ ꯍꯨꯏꯁꯦ ꯐꯃꯨꯡꯗ ꯀꯥꯈꯠꯂꯛꯑꯣ ꯌꯥꯗꯕꯤꯗ ꯑꯩꯈꯣꯏ ꯊꯣꯡ ꯀꯩꯅꯣꯁꯤꯗ ꯌꯦꯡꯉꯒ ꯂꯩꯔꯦ ꯁꯨꯝ, ꯃꯥꯏ ꯉꯁꯥꯏ ꯊꯣꯡꯁꯤꯗ ꯌꯦꯡꯕ, ꯃꯣꯏ ꯊꯣꯛꯐꯝꯒꯤ ꯁ꯭ꯇꯦꯌꯔꯒꯤ ꯊꯣꯡꯗꯨꯗ꯫ ꯑꯗꯒꯤ ꯃꯥꯅ "ꯀꯩꯗꯧꯔꯒꯦ ꯅꯪꯕꯨ, ꯃꯤꯠ ꯅꯥꯏꯠꯁꯤꯅꯦ, ꯀꯩꯗꯧꯔꯒꯦ ꯅꯪꯁꯤꯕꯨ?" ꯍꯥꯏꯕꯁꯤ ꯌꯥꯗꯕꯤꯗ ꯃꯥꯅ ꯃꯄꯥꯟꯗ ꯄꯨꯊꯣꯛꯄꯤꯌꯨ ꯍꯥꯏꯕꯒꯤ ꯇꯥꯏꯞꯇ ꯔꯤꯛꯇ ꯑꯃꯨꯛ ꯌꯦꯡꯉꯤ, ꯃꯈꯥ ꯊꯣꯡꯗꯨꯗ ꯑꯃꯨꯛ ꯌꯦꯡꯉꯤ, ꯔꯤꯛꯇꯨꯗ ꯑꯃꯨꯛ ꯌꯦꯡꯉꯤ, ꯊꯣꯡꯗ ꯑꯃꯨꯛ ꯌꯦꯡꯉꯤ, ꯑꯗꯨꯒ ꯑꯃꯨꯛ ꯎꯔꯨ ꯎꯔꯨ ꯑꯃꯨꯛ ꯆꯦꯜꯂꯒ ꯂꯩ꯫ ꯍꯥꯏꯗꯤ ꯑꯩꯁꯦ ꯌꯥꯝ ꯊꯣꯛꯅꯤꯡꯉꯦꯒ ꯍꯥꯏꯕꯒꯤ ꯇꯥꯏꯞꯇ꯫ ꯑꯗꯒꯤ ꯃꯥꯅ ꯀꯩꯅꯣ ꯇꯧꯔꯦ, ꯃꯤꯠ ꯅꯥꯏꯠꯁꯦ ꯃꯥꯅ ꯆꯩꯔꯦ, ꯍꯥꯏꯗꯤ "ꯅꯪ ꯂꯩꯔꯣ ꯑꯗꯨꯗ ꯁꯨꯝ ꯅꯪ ꯀꯣ, ꯑꯗꯨꯗꯨꯒ ꯅꯪ ꯂꯩꯔꯣꯀꯣ, ꯑꯩ ꯇꯨꯝꯃꯒꯦ" ꯍꯥꯏꯅ ꯍꯥꯏꯔ ꯃꯥꯁꯦ ꯇꯨꯝꯅꯕ ꯍꯣꯠꯅꯔꯒ ꯁꯨꯝ ꯂꯩꯔꯦ꯫ ꯂꯩꯕꯁꯤꯗ ꯃꯥꯁꯦ ꯇꯨꯝꯕꯁꯦ ꯌꯥꯗ꯭ꯔꯦ ꯐꯅ ꯀꯨꯏꯅ꯫ ꯑꯗꯒꯤ ꯄꯨꯡꯈꯥꯏꯃꯨꯛ ꯃꯥꯁꯦ ꯊꯔꯣ ꯃꯔꯣ ꯑꯣꯜꯂꯒ ꯂꯩꯔꯀꯥꯟꯁꯤꯗ ꯈꯪꯍꯧꯗꯅ ꯃꯥꯅ ꯍꯧꯖꯤꯛꯀꯤ ꯁꯤꯂꯤꯡ, ꯃꯥꯒꯤ ꯁꯤꯂꯤꯡ ꯀꯩꯅꯣꯁꯦ, ꯔꯨꯐꯀꯤ ꯃꯊꯛꯁꯤꯗ ꯃꯈꯣꯟ ꯑꯃ, ꯑꯩꯈꯣꯏꯒꯤ ꯀꯔꯤꯒꯨꯝꯕꯅ ꯍꯨꯐ ꯄꯥꯟꯕ ꯍꯥꯏꯇꯥꯔꯦꯅꯦ, ꯑꯩꯈꯣꯏꯒꯤ ꯁꯥꯒꯤ ꯃꯈꯣꯡꯒꯤꯅ ꯀꯩꯅꯣ ꯇꯧ ꯆꯠꯄꯗꯅ ꯀꯣꯛ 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 ꯇꯥꯔꯛꯇꯣꯏꯅꯤꯀꯣ꯫ ꯑꯗꯩ ꯃꯥꯁꯦ ꯐꯛ ꯂꯥꯎꯅ ꯈꯪꯉꯒ ꯍꯧꯒꯠꯂꯦ꯫ ꯃꯤꯠ ꯅꯥꯏꯠꯇꯨꯁꯨ ꯉꯁꯥꯏ ꯍꯥꯏꯅ ꯂꯩꯔꯝꯕꯗꯣ ꯆꯠ ꯂꯥꯎꯅ ꯆꯦꯟꯈꯠꯂꯒ ꯃꯥꯁꯨ ꯃꯊꯛꯇ ꯌꯦꯡꯈꯠꯈ꯭ꯔꯦ꯫ ꯃꯣꯏ ꯑꯅꯤꯃꯛ ꯃꯊꯛꯇ ꯀꯔꯤꯅꯣꯅꯦ ꯂꯣꯏꯅ ꯌꯦꯡꯉ ꯂꯩꯔꯦ ꯍꯧꯖꯤꯛꯀꯤ ꯁꯤꯂꯤꯡꯁꯦ꯫ ꯑꯗꯨꯒ ꯁꯤꯂꯤꯡꯒꯤꯁꯦ ꯑꯩꯅ ꯍꯥꯏꯁꯦ ꯑꯦꯇꯤꯛ ꯑꯝꯇ ꯂꯩꯄꯣꯠꯇꯦ, ꯖꯁ ꯁꯤꯂꯤꯡꯗꯨꯅ ꯃꯣꯏꯒꯤ ꯄꯨꯔꯥ ꯑꯗꯨ ꯂꯣꯏꯔꯒ ꯑꯗꯨꯗ ꯑꯗꯨꯝ ꯕꯦꯗ ꯂꯩꯔꯕꯅꯦꯕ ꯃꯣꯏꯒꯤ, ꯍꯥꯏꯗꯤ ꯀꯦꯕꯤꯟ, ꯆꯤꯡꯗ ꯁꯥꯕ ꯀꯦꯕꯤꯟ ꯃꯅꯨꯡꯅꯤꯅ꯫ ꯑꯗꯨꯒ ꯑꯩꯈꯣꯏꯒꯤ ꯉꯁꯥꯏꯒꯤ ꯍꯨꯐ ꯍꯥꯏꯁꯦ ꯑꯩꯈꯣꯏꯒꯤ ꯁꯒꯣꯜ ꯅꯠꯇ꯭ꯔꯒ ꯁꯖꯤꯒꯨꯝꯕꯒꯤ ꯃꯈꯣꯡꯅ ꯆꯠꯄꯗꯧꯅ ꯀꯣꯛ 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 ꯆꯠ ꯂꯩꯔꯦꯅ꯫ ꯅꯨꯄꯥꯁꯤꯅ, ꯔꯤꯛꯁꯤꯅ ꯈꯜꯂꯤ, "ꯀꯔꯝꯕ ꯁꯖꯤꯅꯣ?" ꯑꯩꯅ ꯍꯥꯏꯗꯤ, "ꯀꯗꯥꯏꯗꯒꯤ ꯃꯥꯅ ꯁꯤꯒꯤ ꯎ ꯀꯗꯥꯏꯗꯒꯤ ꯆꯣꯡꯁꯤꯜꯂꯛꯏꯖꯥꯠꯅꯣ? ꯃꯥꯅ ꯎ ꯀꯌꯥꯝ ꯋꯥꯡꯅ ꯀꯥꯔꯛꯏꯖꯥꯠꯅꯣ?" ꯃꯥ ꯁꯨꯝ ꯈꯜꯂꯤ꯫ ꯃꯥꯅ ꯁꯖꯤ ꯑꯣꯏꯔꯝꯃꯣꯏꯗ, ꯎꯔꯒꯗꯤ ꯃꯥꯅ ꯂꯦꯟꯗꯤꯡ ꯇꯧꯕꯒꯤ ꯀꯣꯗ꯭ꯔꯣꯛ ꯇꯧꯕ ꯃꯈꯣꯟꯗꯣ ꯇꯥꯅꯤ, ꯑꯗꯨꯁꯨ ꯇꯥꯗꯦ꯫ ꯁꯤꯗꯤ ꯖꯁ ꯑꯗꯨꯝ ꯈꯣꯡꯒꯨꯟ ꯑꯗꯨꯅ ꯀꯩꯅꯣꯅ ꯆꯠꯄ ꯍꯧꯔꯛꯑꯦ꯫ ꯑꯗꯨꯒ ꯀꯅꯥꯒꯨꯝꯕ ꯑꯃꯅ ꯐꯔꯦꯅ ꯍꯨꯔꯥꯟꯕ ꯑꯃꯅꯒ ꯆꯪꯉꯛꯑꯒ ꯀꯩꯔꯥꯛꯀ ꯊꯥꯔ ꯆꯪꯉꯛꯏꯖꯥꯠꯂꯥ? ꯃꯥꯅ ꯀꯩꯔꯥꯛ ꯊꯥꯔꯒꯁꯨ ꯑꯩ ꯈꯪꯗꯤ ꯈꯪꯅꯤꯗ, ꯀꯩꯔꯥꯛ ꯊꯥꯕꯒꯤ ꯃꯈꯣꯟꯗꯣ ꯃꯣꯏ ꯀꯥꯔꯛꯄ ꯈꯣꯠꯂꯛꯄꯗꯣ ꯀꯔꯤꯅꯣ ꯁꯤꯕꯨꯅ ꯇꯧꯔꯤꯉꯩꯁꯤꯗ ꯀ꯭ꯔꯨꯛ ꯀ꯭ꯔꯥꯛ ꯀ꯭ꯔꯨꯛ ꯁꯨꯝ ꯇꯧꯔ ꯂꯩꯔꯤꯅꯦ꯫ ꯑꯗꯩ ꯃꯥꯁꯦ ꯀꯩ ꯁꯨꯝ ꯀꯣꯗꯣꯛ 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 ꯁꯨꯝ ꯆꯠ ꯂꯩꯕꯗꯒꯤ ꯃꯥꯁꯦ ꯃꯤꯍꯨꯟꯁꯤꯗꯤ ꯇꯤꯡ ꯇꯤꯡ ꯆꯣꯡꯕ ꯍꯧꯔꯛꯑꯦ꯫ ꯍꯥꯏꯗꯤ ꯀꯔꯤꯅꯣ ꯉꯁꯥꯏ ꯃꯥꯒꯤ ꯃꯤ ꯑꯃꯒꯤ ꯈꯣꯡꯒꯨꯟ ꯇꯥꯔꯝꯃꯒ ꯍꯧꯖꯤꯛꯁꯤꯅ ꯈꯣꯡꯒꯨꯟꯁꯤꯕꯨ ꯈꯣꯠꯂꯤꯁꯤꯕꯨ ꯃꯥꯅ ꯁꯤꯁꯤꯕꯨ ꯁꯖꯤꯔꯣ, ꯁꯥꯔꯣ, ꯅꯠꯇ꯭ꯔꯒ ꯀꯔꯤꯅꯣ ꯑꯩꯒꯤ ꯀꯩꯅꯣ ꯔꯨꯐ ꯃꯊꯛꯁꯤꯗ ꯀꯥꯈꯠꯂꯤꯁꯤꯕꯨ ꯀꯔꯝꯕ ꯁꯥꯅꯕꯨ ꯀꯥꯈꯠꯂꯤꯅꯣ ꯇꯧꯔꯒ ꯃꯥꯁꯦ ꯈꯜꯂꯦ꯫ ꯑꯗꯨꯒ ꯃꯤꯠ ꯅꯥꯏꯠꯁꯤꯅ ꯆꯦꯟꯊꯣꯛꯑꯒ ꯍꯧꯖꯤꯛꯀꯤ ꯕꯦꯜꯀꯅꯤꯁꯤꯗ ꯎꯔꯨ ꯎꯔꯨ ꯎꯪꯉ ꯂꯩꯔꯦ꯫ ꯍꯥꯏꯗꯤ ꯊꯣꯛꯅꯤꯡꯕꯒꯤ ꯍꯦꯛꯇ ꯃꯥꯁꯦ ꯊꯣꯛꯅꯤꯡꯕꯅ ꯃꯔꯦꯡ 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 ꯆꯠꯂꯒ ꯂꯩꯔꯦ꯫ ꯑꯗ ꯃꯥꯁꯤꯅ ꯀꯔꯤꯅꯣ ꯃꯥꯒꯤ ꯔꯨꯐꯁꯤꯗ ꯂꯩꯁꯤꯗꯤ ꯃꯥꯁꯦ ꯌꯦꯡꯉꯒꯦꯅ ꯃꯥꯅ ꯈꯜꯂꯦ꯫ ꯑꯗ ꯃꯥꯅ ꯉꯁꯥꯏꯒꯤ ꯍꯨꯏꯗꯨꯅ ꯊꯣꯛꯅꯤꯡꯕꯁꯦ ꯀꯩꯅꯣ ꯈꯣꯠꯄ ꯎꯕꯁꯤꯗꯒꯤ ꯃꯥꯅ ꯑꯃꯨꯛꯇꯪꯗꯤ ꯌꯦꯡꯉꯒꯦ, ꯀꯔꯤꯅꯣ ꯃꯥꯅ ꯃꯄꯥꯟꯗ ꯊꯣꯛꯀꯦꯅ ꯇꯧꯔꯤꯁꯦ, ꯀꯔꯤꯒꯨꯝꯕ ꯑꯃ ꯁꯥꯔ ꯀꯔꯤꯅꯣ ꯑꯃ ꯂꯩꯕꯗꯨꯗ ꯌꯦꯡꯗꯤ ꯌꯦꯡꯉꯒꯦꯅ ꯃꯥꯁꯤꯅ ꯑꯩꯈꯣꯏꯒꯤ ꯃꯁꯥꯁꯦ ꯃꯊꯟꯇ ꯁꯥꯖꯔꯒ, ꯍꯥꯏꯗꯤ ꯑꯩ ꯊꯧꯅꯥ ꯐꯒꯗꯕꯅꯤ ꯀꯥꯏꯅ ꯈꯟꯖꯔꯒ ꯊꯣꯛꯂꯛꯑꯦ꯫ ꯃꯥꯁꯦ ꯊꯣꯛꯂꯛꯑꯒ ꯍꯥꯏꯅ ꯊꯣꯡꯁꯦ, ꯕꯦꯜꯀꯅꯤꯁꯦ ꯀꯤ ꯀꯤꯅꯅꯦ ꯃꯥꯅ ꯇꯧꯔꯤꯗꯣ, ꯍꯥꯡꯇꯣꯛꯑꯦ꯫ ꯍꯥꯡꯇꯣꯛꯑꯒ ꯕꯦꯜꯀꯅꯤ ꯍꯥꯡꯗꯣꯛꯄꯁꯦ ꯍꯨꯏꯁꯦ ꯊꯣꯛꯈ꯭ꯔꯒ ꯂꯦꯞꯄꯒ ꯌꯦꯡ ꯂꯩꯔꯦ꯫ ꯃꯥꯁꯤꯅ ꯃꯥꯏ ꯇꯣꯔꯆ ꯂꯥꯏꯠ ꯑꯃ ꯄꯥꯏꯔꯛꯑꯦ꯫ ꯄꯥꯏꯔꯒ ꯕꯦꯜꯀꯅꯤꯁꯦ ꯊꯣꯛꯑꯦ꯫ ꯊꯣꯛꯑꯒ ꯌꯦꯡꯉꯒ ꯃꯊꯛꯁꯤꯗ ꯍꯥꯏꯅ ꯀꯥꯞꯄꯁꯤꯗ ꯌꯨꯝꯁꯤꯗ ꯃꯊꯛꯁꯦ ꯎꯏꯀꯣ꯫ ꯃꯥꯅ ꯕꯦꯜꯀꯅꯤꯁꯦ ꯀꯥꯞꯄꯒ ꯃꯥꯏ ꯃꯊꯛꯁꯤꯗ ꯁꯥ ꯂꯩꯕ꯭ꯔꯥ ꯈꯣꯠꯄ꯭ꯔꯥꯅ ꯌꯦꯡꯕꯁꯦ ꯁꯥ ꯑꯃ ꯂꯩꯕꯗꯤ ꯑꯝꯇ ꯎꯗꯦ, ꯀꯩꯝ ꯎꯗꯦ꯫ ꯑꯗꯨꯒ ꯄꯨꯡꯃꯝ ꯃꯝꯃꯒ, ꯑꯩꯈꯣꯏꯒꯤ ꯄꯨꯡꯃꯝ ꯃꯝꯃꯒ ꯎꯟꯁꯤ ꯈꯖꯤꯛ ꯈꯖꯤꯛ ꯑꯗꯨꯝ ꯇꯥꯔ ꯂꯩ꯫ ꯑꯗꯒꯤ ꯃꯥꯁꯤꯅ ꯁꯨꯃꯥꯏꯅ ꯁꯨꯝ ꯌꯦꯡꯉ, ꯀꯔꯤꯅꯣꯅꯦ, ꯃꯈꯥꯗ ꯑꯃꯨꯛ ꯀꯥꯞꯊꯔ ꯑꯃꯨꯛ ꯌꯦꯡꯉꯤ, ꯀꯔꯤ ꯂꯩꯒꯦ ꯈꯣꯠꯀꯦ, ꯃꯈꯥꯁꯤꯗ ꯁꯥ ꯉꯥ ꯂꯩꯕ꯭ꯔꯥ ꯈꯣꯠꯄ꯭ꯔꯥ ꯍꯥꯏꯅ, ꯑꯗꯨꯁꯨ ꯀꯔꯤꯝ ꯂꯩꯇꯕꯤ, ꯀꯩꯝ ꯇꯧꯗ꯭ꯔꯦ꯫ ꯑꯗꯨꯒ ꯃꯥꯅ ꯉꯁꯥꯏ ꯁꯨꯝ, ꯑꯗꯒꯤ ꯃꯊꯛꯇ ꯑꯃꯨꯛ ꯊꯤꯡꯒꯠꯂꯒ ꯑꯃꯨꯛ ꯃꯥꯅ ꯔꯨꯐꯁꯤꯗ ꯑꯃꯨꯛ ꯃꯉꯛꯀꯁꯦ ꯊꯥꯡꯒꯠꯂ ꯌꯦꯡꯉꯦ, ꯀꯔꯤ ꯂꯩꯕꯅꯣ, ꯀꯔꯤ ꯁꯥꯅꯣ ꯈꯣꯠꯂꯤꯁꯤꯅꯣ ꯍꯥꯏꯅ꯫ ꯃꯥꯅ ꯃꯥꯏ ꯇꯣꯔꯆ ꯂꯥꯏꯠꯁꯤꯒ, ꯃꯥꯒꯤ ꯇꯣꯔꯆꯁꯤꯒ ꯃꯥꯅ ꯁꯨꯃꯥꯏꯅ ꯁꯨꯝ ꯁ꯭ꯀꯦꯟ ꯇꯧꯔꯛꯄꯁꯤꯗ, ꯃꯤꯠ ꯅꯥꯏꯠꯁꯤꯅ ꯉꯁꯥꯏꯒꯤ ꯃꯥꯒꯤ ꯍꯨꯏꯁꯤꯅ ꯁꯤꯇꯤꯡꯒꯤ ꯇ꯭ꯔꯤ ꯅꯥꯀꯟꯁꯤꯗ ꯈꯣꯡꯉꯒ, ꯃꯥꯁꯦ ꯉꯪꯉꯒ, ꯒ꯭ꯔꯥꯎꯜ ꯇꯧꯔꯒ, ꯃꯥꯒꯤ ꯒ꯭ꯔꯥꯎꯜ ꯍꯨꯏꯅ ꯉꯪꯕꯗꯣ ꯂꯩꯕꯗꯒꯤ ꯃꯥꯅ ꯁꯨꯃꯥꯏꯅ ꯌꯦꯡꯉꯝꯃꯀꯥꯟꯁꯤꯗ, ꯁꯨꯃꯥꯏꯅ ꯁ꯭ꯀꯦꯟ ꯇꯧꯔꯒ ꯁꯨꯝ ꯂꯥꯛꯑꯀꯥꯟꯗ ꯉꯁꯥꯏꯒꯤ ꯁꯤꯇꯤꯡ ꯇ꯭ꯔꯤꯒꯤꯁꯤꯗꯩꯗ ꯌꯧꯕꯁꯤꯗ ꯃꯥꯒꯤ ꯂꯥꯏꯠꯁꯤꯅ ꯀꯩꯅꯣꯝꯗ ꯂꯦꯞꯇꯣꯏꯅꯦꯕ꯫ ꯂꯥꯏꯠꯁꯤꯗ ꯂꯦꯞꯄꯤꯁꯦ, ꯑꯄꯣꯝꯕ ꯃꯤ, ꯃꯤ ꯑꯣꯏ ꯀꯔꯤ ꯑꯣꯏ ꯈꯪꯗꯦ, ꯃꯥꯏꯗꯣ ꯃꯤ ꯑꯣꯏ ꯂꯥꯏ ꯑꯣꯏ ꯀꯔꯤ ꯑꯣꯏ, ꯑꯗꯨꯒ ꯃꯈꯨꯠꯁꯤꯅ ꯁꯥꯡꯇꯣꯡ ꯁꯥꯡꯉꯒ ꯁꯤꯇꯤꯡ ꯇ꯭ꯔꯤꯁꯤꯗ ꯐꯝꯃꯒ, ꯃꯥꯒꯤ ꯃꯈꯨꯠꯁꯤꯅ ꯁꯤꯇꯤꯡ ꯇ꯭ꯔꯤꯒꯤ ꯍꯧꯖꯤꯛꯀꯤ ꯃꯊꯛꯀꯤ ꯍꯧꯖꯤꯛꯀꯤ ꯁꯤꯇꯤꯡ ꯇ꯭ꯔꯤ ꯑꯁꯦ ꯕ꯭ꯔꯥꯟꯁꯇꯨꯅꯤꯀꯣ, ꯕ꯭ꯔꯥꯟꯁꯁꯤꯗ ꯐꯝꯃꯒ ꯃꯈ꯭ꯌꯥꯠꯁꯦ ꯂꯥꯎꯅ ꯃꯌꯥꯁꯦ ꯀꯥꯊꯣꯛꯇꯣꯏꯅꯦ꯫ ꯀꯥꯊꯣꯛꯑꯒ ꯃꯈꯨꯠꯁꯤꯅ ꯁꯨꯃꯥꯏꯅ ꯌꯥꯜꯂꯒ, ꯌꯣꯡꯅ ꯌꯥꯟꯕꯗꯧꯅ ꯌꯥꯜꯂꯒ ꯃꯉꯣꯟꯁꯤꯗ ꯍꯥꯏꯅ ꯃꯨꯟꯅ ꯌꯦꯡ ꯂꯩꯕꯁꯤꯗ ꯃꯥꯁꯤꯅ ꯇꯣꯔꯆ ꯂꯥꯏꯠꯁꯤꯒ ꯊꯥꯜꯂꯨꯕꯗ ꯉꯁꯥꯏ ꯌꯦꯡ ꯂꯩ, ꯃꯥꯁꯦ ꯈꯪꯕꯣꯏ ꯂꯥꯛꯄꯣꯏ ꯇꯣꯔꯆ ꯂꯥꯏꯠꯁꯦ ꯃꯈꯥꯗ ꯇꯥꯔꯦ꯫ ꯇꯥꯗꯩ ꯃꯥꯅ, ꯍꯥꯏꯗꯤ ꯃꯥꯁꯨ ꯀꯔꯤꯅꯣ ꯈꯪꯗꯕ ꯄꯣꯠ ꯑꯃꯗꯨꯅ ꯃꯤ ꯑꯃꯅ ꯍꯥꯏꯅ ꯌꯦꯡ ꯂꯩꯔꯝꯃꯤꯅ ꯃꯥꯁꯨ ꯄ꯭ꯔꯣꯇꯦꯛ ꯇꯧꯗ ꯌꯥꯗꯦ, ꯃꯥꯏꯁꯨ ꯍꯨꯏ ꯑꯃ ꯂꯩꯔꯦ꯫ ꯃꯥꯁꯦ ꯄꯠ ꯂꯥꯎꯅ ꯃꯥꯅ ꯉꯁꯥꯏꯒꯤ ꯀꯩꯅꯣ ꯇꯣꯔꯆ ꯂꯥꯏꯠꯁꯦ ꯄꯥꯏꯔ ꯄꯠ ꯂꯥꯎ ꯊꯥꯡꯀꯠꯂꯒ ꯌꯦꯡꯉꯒ ꯉꯁꯥꯏ ꯃꯐꯝꯗꯨꯗ ꯌꯦꯡꯕꯗ ꯁꯤꯒꯤ ꯃꯤꯗꯣ ꯂꯩꯔꯝꯗ꯭ꯔꯦ꯫ ꯂꯩꯔꯝꯗ꯭ꯔꯒ ꯑꯊꯤꯕꯗꯒꯤ ꯍꯨꯏꯗꯨꯁꯨ ꯀꯤꯗꯅ ꯃꯥꯒꯤ ꯃꯃꯩꯁꯦ ꯀꯩꯅꯣꯗ ꯃꯥꯒꯤ ꯃꯀ꯭ꯔꯥꯡ ꯑꯅꯤꯗ ꯂꯣꯠꯈ꯭ꯔꯦꯅꯦ꯫ ꯂꯣꯠꯂꯒ ꯉꯪꯅ ꯉꯪꯕꯗꯒꯤ ꯃꯁꯤꯗꯤ ꯁꯤꯕ ꯁꯤꯕ ꯆꯪꯕꯅ ꯃꯥꯁꯦ ꯃꯤꯍꯨꯟꯁꯦ, ꯔꯤꯛꯁꯁꯤꯗꯤ ꯃꯤꯍꯨꯟꯁꯦ ꯑꯥ ꯌꯧꯈ꯭ꯔꯒ ꯃꯥꯅ ꯍꯨꯏꯁꯦ ꯄꯥꯏꯔꯒ ꯃꯥꯒꯤ ꯃꯌꯨꯝ ꯃꯥꯏ ꯀꯥꯁꯦ ꯂꯪꯁꯤꯟꯈ꯭ꯔꯦ ꯍꯨꯏꯁꯦ꯫ ꯑꯗꯒꯤ ꯃꯥꯅ ꯆꯦꯟꯁꯤꯜꯂꯒ ꯕꯦꯜꯀꯅꯤ ꯊꯣꯡꯁꯦ ꯂꯣꯏ ꯊꯤꯡꯖꯤꯜꯂꯦ꯫ ꯊꯤꯡꯖꯤꯜꯂꯒ ꯃꯩ ꯅꯨꯡ ꯂꯣꯏ ꯃꯨꯠꯊꯠꯂꯦ, ꯂꯣꯛ ꯇꯧꯔꯦ꯫ ꯑꯗꯨꯒ ꯃꯣꯏ ꯑꯅꯤꯃꯛ ꯐꯃꯨꯡꯗ ꯆꯣꯡꯁꯤꯜꯂꯒ ꯃꯥꯁꯨ ꯍꯨꯏꯁꯦ ꯀꯣꯠꯂꯒ ꯈꯥꯡꯉ ꯂꯩꯔꯦ꯫ ꯃꯥꯁꯦ ꯍꯧꯖꯤꯛꯀꯤꯗꯨꯕꯨ ꯀꯩꯅꯣ? ꯍꯧꯖꯤꯛꯀꯤꯗꯣ ꯑꯩꯅ ꯎꯏꯗꯨꯕꯨ ꯀꯩꯅꯣ? ꯑꯁꯦꯡꯕꯒꯤꯔꯣ ꯑꯩ ꯎꯏꯗꯨꯕꯨ ꯀꯩꯅꯣ? ꯃꯤ ꯑꯗꯨꯅ ꯃꯃꯥꯏ, ꯍꯥꯏꯗꯤ ꯃꯌꯥꯗꯣ ꯏꯟꯍ꯭ꯌꯨꯃꯦꯟꯂꯤ ꯑꯣꯏꯅ ꯀꯥꯊꯣꯛꯑꯦ꯫ ꯑꯗꯨꯗꯨꯒ ꯋꯥꯡꯇ꯭ꯔꯣꯡ ꯋꯥꯡꯉꯒ, ꯑꯗꯨꯁꯨ ꯃꯥꯅ ꯎ ꯀꯥꯕ ꯍꯥꯏꯁꯦ, ꯍꯥꯏꯗꯤ ꯍꯧꯖꯤꯛꯀꯤ ꯒ꯭ꯔꯥꯎꯟꯗꯒꯤꯅ ꯍꯧꯖꯤꯛꯀꯤ ꯁꯤꯇꯤꯡꯒꯤ ꯃꯣꯏꯅ ꯕ꯭ꯔꯥꯟꯁ, ꯃꯣꯏ ꯁꯤꯇꯤꯡ ꯇ꯭ꯔꯤ ꯍꯥꯏꯕ ꯃꯣꯏꯒꯤ ꯕ꯭ꯔꯥꯟꯁꯁꯦ ꯐꯤꯠ 20-30 ꯋꯥꯡꯉꯤꯅꯦꯕ꯫ ꯁꯤꯗ ꯃꯥ ꯀꯃꯥꯏꯅ ꯀꯥꯔꯤꯅꯣ ꯈꯣꯠꯂꯤꯅꯣ, ꯀꯔꯤ ꯄꯣꯠꯅꯣ ꯍꯧꯖꯤꯛꯀꯤꯗꯣ? ꯃꯥꯅ ꯀꯤꯔ ꯂꯩ꯫ ꯃꯥꯁꯦ ꯉꯥꯏꯔꯒ ꯂꯩꯔꯤꯀꯥꯟꯁꯤꯗ ꯃꯥꯒꯤ ꯃꯌꯨꯝꯒꯤ ꯊꯣꯡꯒꯤ ꯊꯣꯡꯅꯥꯎꯁꯤꯗ ꯀꯣꯗꯣꯛ ꯀꯣꯗꯣꯛ ꯍꯥꯏꯅ ꯊꯤꯟ ꯐꯥꯎꯔꯛꯇꯣꯏꯅꯤꯀꯣ, ꯇꯦꯞꯄꯤꯡ ꯁꯥꯎꯟꯁꯦ꯫ ꯇꯦꯞ ꯇꯦꯞ ꯇꯧꯔ ꯇꯦꯞꯄꯤꯡ ꯁꯥꯎꯟꯁꯦ ꯂꯥꯛꯇꯣꯏꯅꯤ꯫ ꯑꯗꯩ ꯃꯥꯁꯦ ꯑꯗꯨ ꯇꯧꯕꯗꯤ ꯃꯁꯝ ꯃꯅꯥꯁꯦ ꯆꯞ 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 ꯌꯨꯡꯈ꯭ꯔꯦ꯫ ꯃꯥꯁꯦ ꯀꯔꯤꯅꯣ ꯍꯧꯖꯤꯛꯀꯤ ꯄꯣꯠꯇꯨꯕꯨ, ꯍꯧꯖꯤꯛ ꯇꯦꯞꯄꯤꯡ ꯁꯥꯎꯟ ꯂꯥꯛꯏꯁꯤꯕꯣꯅ ꯃꯥꯁꯦ ꯄꯥꯈꯠꯂꯒ ꯃꯤꯍꯨꯟꯒ ꯁꯨꯛꯌꯥ ꯃꯥꯁꯦ ꯇꯤꯡ ꯇꯤꯡ ꯆꯣꯡꯉ ꯂꯩꯈ꯭ꯔꯦ꯫ ꯑꯗꯒꯤ ꯁꯨꯝ ꯃꯈꯨꯠꯁꯤꯅ ꯇꯦꯞ ꯇꯦꯞ ꯍꯥꯏꯅ ꯇꯣꯛ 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 ꯇꯣꯛꯅ ꯁꯨꯝ ꯁꯨꯔ ꯁꯨꯔꯒ ꯁꯨꯝ ꯂꯥꯛꯇꯣꯏꯅꯤꯀꯣ꯫ ꯂꯥꯛꯑꯒ ꯃꯥꯒꯤ ꯊꯣꯡꯁꯦ ꯄꯣꯞ ꯄꯣꯞ ꯁꯨꯔꯝꯃ ꯇꯨꯃꯤꯟꯅ ꯑꯃꯨꯛ ꯂꯩꯈ꯭ꯔꯦ꯫ ꯑꯗꯩ ꯃꯥꯅ ꯀꯔꯤꯅꯣ ꯃꯥꯏꯁꯦ, ꯏꯁꯣꯔ ꯏꯕꯨꯡꯉꯣ, ꯀꯔꯤꯅꯣ ꯇꯧꯔꯤꯁꯤꯕꯣꯅ ꯃꯥꯗꯤ ꯍꯦꯛꯇ ꯂꯣꯏꯔꯝꯅꯤ꯫ ꯁꯣꯝ ꯅꯥꯀꯟꯗ ꯍꯨꯏꯁꯤꯁꯨ ꯀꯤꯔ, ꯍꯨꯏꯁꯤꯁꯨ ꯏꯪꯉꯅ ꯈꯣꯡꯉꯒ ꯀꯤꯗꯅ ꯂꯩꯈ꯭ꯔꯦ꯫ ꯍꯥꯏꯗꯤ ꯃꯥꯁꯨ ꯀꯔꯤꯅꯣꯗꯣ ꯍꯨꯏꯁꯤꯅ ꯍꯦꯟꯅ ꯁꯦꯟꯁꯇꯣ ꯂꯩꯕꯅꯤꯅ ꯃꯥꯁꯨ ꯀꯤꯔ ꯂꯩꯈ꯭ꯔꯦ꯫ ꯑꯗꯨꯒ ꯈꯪꯍꯧꯗꯅ ꯑꯃꯨꯛ ꯃꯥꯒꯤ ꯍꯧꯖꯤꯛꯀꯤ ꯊꯣꯡꯗꯨꯗꯒꯤ ꯆꯠꯈ꯭ꯔꯒ ꯌꯨꯝꯒꯤ ꯁꯥꯏꯠꯁꯤꯗ ꯑꯃꯨꯛ ꯇꯦꯞ ꯇꯧꯕꯁꯦ ꯑꯃꯨꯛ ꯍꯧꯔꯛꯇꯣꯏꯅꯤꯀꯣ꯫ ꯇꯦꯞ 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 ꯇꯧꯕ ꯀꯩ ꯍꯥꯏꯅꯤ, ꯇꯣꯛ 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 ꯊꯤꯟꯕꯁꯦ ꯑꯃꯨꯛ ꯍꯧꯔꯛꯇꯣꯏꯅꯤ꯫ ꯇꯣꯛ ꯇꯣꯛ ꯊꯤꯟꯕ ꯃꯥꯁꯤꯅ "ꯀꯔꯤꯅꯣ ꯁꯤꯗꯤ? ꯑꯩ ꯀꯩꯅꯣ, ꯀꯔꯥꯏꯅꯣ, ꯀꯔꯤꯅꯣ ꯇꯧꯔꯤꯁꯤꯕꯣꯅ" ꯃꯥ, he is in the jungle, ꯍꯥꯏꯗꯤ ꯃꯥꯗꯤ ꯌꯦꯡꯉꯨꯅꯦ, ꯐꯣꯔꯦꯁꯠꯀꯤ ꯑꯥꯏꯁꯣꯂꯦꯇꯦꯠ ꯑꯣꯏꯔꯕ ꯃꯐꯝ ꯑꯃꯗꯅꯦ ꯃꯥꯅ ꯂꯩꯔꯤꯗꯣ꯫ ꯑꯗꯨꯁꯨ ꯀꯅꯥꯝꯕꯨ ꯂꯥꯎꯕ ꯈꯣꯡꯕꯗ ꯀꯔꯤꯝꯐꯥꯎ ꯀꯅꯥꯝꯐꯥꯎꯅ ꯇꯥꯔꯣꯏꯗꯧꯕ ꯃꯐꯝꯗꯅꯦ ꯃꯥ ꯂꯩꯔꯤꯁꯦ꯫ ꯑꯗ ꯃꯥꯗꯤ ꯍꯦꯛꯇ he was petrified, ꯃꯥꯗꯤ ꯂꯣꯏꯔꯕꯅꯦꯕꯀꯣ, ꯃꯥꯗꯤ "ꯑꯩꯗꯤ ꯁꯤꯕ ꯇꯥꯔꯦ ꯉꯁꯤꯗꯤ, ꯀꯩꯅꯣ ꯑꯩꯅ ꯇꯧꯔꯤꯁꯤꯕꯣꯅ"꯫ ꯑꯗꯨꯒ ꯉꯁꯥꯏ ꯑꯃꯨꯛ ꯁꯨꯝ ꯇꯦꯞ ꯇꯦꯞ ꯇꯧꯔꯒ ꯁꯨꯝ ꯆꯠꯄꯗꯨꯅ ꯉꯁꯥꯏ ꯃꯥꯒꯤ ꯃꯥꯁꯇꯔ ꯁꯦꯀꯦꯟ ꯐ꯭ꯂꯣꯔꯒꯤ ꯕꯥꯠꯔꯨꯝ, ꯃꯣꯏ ꯊꯣꯡ ꯑꯃ, ꯑꯩꯅ ꯉꯁꯥꯏꯅ ꯊꯣꯡꯅꯥꯎ ꯃꯆꯥ ꯑꯃꯈꯛ ꯄꯥꯟꯕꯗꯣ ꯕꯥꯠꯔꯨꯝꯒꯤ, ꯑꯗꯨꯒꯤ ꯊꯣꯡꯅꯥꯎꯗꯨꯗ ꯑꯃꯨꯛ ꯇꯣꯛ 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 ꯑꯃꯨꯛ ꯊꯤꯜꯂꯛꯑꯦ꯫ ꯑꯦꯟ ꯕꯥꯠꯔꯨꯝꯁꯦ ꯍꯧꯖꯤꯛ ꯃꯉꯣꯟꯗꯒꯤ ꯃꯤꯇꯔ 10-20 ꯈꯛꯇꯅꯤꯀꯣ ꯂꯥꯞꯄꯤꯁꯦ꯫ ꯅꯨꯄꯥꯁꯤꯗꯤ ꯔꯤꯛꯁꯁꯤꯗꯤ ꯂꯣꯏꯔꯦ꯫ ꯃꯅꯨꯡꯁꯤꯗ ꯃꯥꯗꯤ ꯍꯦꯛꯇ ꯃꯥꯗꯤ ꯃꯤꯍꯨꯟꯒꯁꯦ ꯇꯤꯡ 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 ꯆꯣꯡꯗꯅ ꯃꯥꯒꯤ ꯃꯁꯝ ꯃꯅꯝꯒꯁꯦ ꯆꯞ ꯆꯞ ꯌꯨꯡꯉꯒ ꯃꯥꯗꯤ "ꯀꯔꯤꯅꯣ ꯇꯧꯔꯤꯁꯤꯕꯣꯅ"꯫ ꯑꯗꯨꯒ ꯑꯃꯨꯛ ꯂꯦꯞꯈ꯭ꯔꯦ꯫ ꯂꯦꯞꯈ꯭ꯔꯒ ꯑꯃꯨꯛ ꯃꯥꯁꯤꯅ ꯂꯣꯏꯔꯕ꯭ꯔꯥ, ꯂꯥꯛꯑꯔꯣꯏꯗꯣꯏ ꯖꯥꯠꯂꯥꯅ ꯈꯜꯂꯤꯉꯩꯁꯤꯗ ꯑꯃꯨꯛ ꯑꯃ ꯃꯥꯒꯤ ꯑꯣꯄꯣꯖꯤꯠ ꯋꯣꯜ ꯑꯗꯨꯗ ꯑꯃꯨꯛ ꯆꯪꯉꯛ, ꯑꯗꯒꯤ ꯑꯃꯨꯛ ꯇꯦꯞ ꯇꯦꯞ ꯇꯧꯕꯁꯦ, ꯃꯣꯏꯒꯤ ꯇꯣꯛ ꯇꯣꯛ ꯇꯣꯛ, ꯇꯣꯛ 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 ꯇꯧꯕꯁꯦ ꯑꯃꯨꯛ ꯍꯧꯔꯛꯑꯕ꯫ ꯃꯥꯁꯦ ꯂꯣꯏꯔꯦ꯫ ꯑꯗꯒꯤ ꯍꯧꯔꯛꯑꯒ ꯑꯃꯨꯛꯗꯒꯤ ꯑꯃꯨꯛ ꯆꯨꯝꯗ꯭ꯔꯤꯡ ꯁꯨꯝ ꯇꯣꯛ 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 ꯁꯨꯝ ꯊꯤꯜꯂ ꯊꯤꯜꯂ ꯂꯥꯛꯑꯒ ꯃꯥꯒꯤ ꯊꯣꯡꯗꯨꯗ, ꯃꯥꯒꯤ ꯍꯧꯖꯤꯛꯀꯤ ꯊꯣꯡꯁꯤꯗ ꯑꯃꯨꯛ ꯇꯣꯛ ꯇꯣꯛ ꯊꯤꯜꯂꯒ ꯃꯣꯏꯒꯤ ꯍꯦꯟꯗꯜꯁꯦ ꯀ꯭ꯔꯣꯛ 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 ꯍꯥꯏꯅ ꯊꯣꯡ ꯍꯥꯡꯇꯣꯛꯑ ꯆꯪꯉꯛꯇꯕꯩ ꯇꯥꯏꯞꯇ ꯇꯧꯖꯥꯠꯅꯤ꯫ ꯍꯦꯛꯇ ꯃꯥꯗꯤ ꯂꯣꯏꯔꯦ꯫ ꯃꯥꯗꯤ ꯃꯅꯨꯡꯁꯤꯗ ꯊꯣꯡ ꯍꯥꯡꯇꯣꯛꯑ ꯆꯪꯉꯛꯑꯦꯗꯅ, ꯁꯤꯒꯤ ꯄꯣꯠꯁꯦ ꯀꯔꯤꯅꯣ ꯈꯪꯗꯕꯁꯦ꯫ ꯃꯥꯗꯤ ꯃꯤꯍꯨꯟꯒꯁꯦ ꯂꯣꯏꯔꯕꯅꯦ꯫ ꯑꯗ ꯑꯗꯨ ꯑꯣꯏꯔꯒꯁꯨ ꯃꯥꯅ ꯂꯣꯛ ꯇꯧꯔꯝꯕꯅꯤꯅ ꯃꯥꯁꯤꯅ ꯈꯜꯂꯤꯁꯦ, "ꯑꯩ ꯂꯣꯛꯇꯤ ꯇꯧꯕꯅꯦꯅ" ꯈꯜꯂꯒ ꯃꯥꯁꯦ ꯍꯦꯛꯇ ꯁꯤ ꯀꯔꯤꯅꯣ ꯇꯧꯔꯤꯁꯦ, ꯆꯠꯈ꯭ꯔꯣ ꯆꯠꯈ꯭ꯔꯣꯅ ꯃꯥꯁꯦ ꯂꯥꯏ ꯈꯣꯏꯔꯝ ꯂꯩꯔꯤꯉꯩꯁꯤꯗ ꯑꯃꯨꯛ ꯂꯦꯞꯈ꯭ꯔꯦ꯫ ꯂꯦꯞꯈ꯭ꯔꯒ ꯃꯣꯏꯁꯦ ꯉꯥꯏꯍꯥꯛ ꯃꯤꯅꯤꯠ 5ꯃꯨꯛ ꯂꯦꯞꯄꯁꯤꯗ ꯃꯣꯏꯁꯤꯒꯤ ꯍꯨꯏꯁꯤꯗꯤ ꯌꯥꯗ꯭ꯔꯦ, ꯊꯣꯛꯂꯛꯑꯣ, ꯍꯥꯏꯗꯤ ꯃꯥꯒꯤ ꯀꯩꯅꯣ ꯃꯅꯨꯡꯗ, ꯕ꯭ꯂꯦꯡꯀꯦꯠ ꯃꯅꯨꯡꯗ ꯆꯪꯉ ꯂꯣꯠ ꯂꯩꯊꯣꯛꯈ꯭ꯔꯦ꯫ ꯃꯥꯁꯤꯅ "ꯀꯔꯤꯅꯣ ꯑꯩ ꯇꯧꯗꯣꯏꯁꯤꯕꯣꯅ" ꯈꯜꯂꯒ ꯀꯣꯏꯌꯦꯡ ꯀꯣꯏꯌꯦꯡ ꯌꯦꯡꯉ ꯂꯩꯔꯤꯉꯩꯁꯤꯗ ꯑꯩꯈꯣꯏꯒꯤ ꯀꯩꯅꯣꯝꯃ ꯆꯣꯡꯉꯛꯄꯒꯤ ꯇꯥꯏꯞꯇ ꯃꯥꯏ ꯕꯦꯜꯀꯅꯤꯒꯤ ꯃꯃꯥꯡꯁꯤꯗ ꯗꯣꯞ ꯂꯥꯎ ꯇꯥꯔꯛꯇꯣꯏꯅꯦꯕ꯫ ꯑꯗ ꯃꯤꯠ ꯅꯥꯏꯁꯤꯁꯨ ꯈꯪꯉꯒ ꯆꯣꯡꯈꯠꯂꯛꯇꯣꯏꯅꯦ꯫ ꯑꯗꯨꯗꯨꯒ ꯃꯤꯠ ꯅꯥꯏꯁꯤ ꯈꯣꯡꯕ ꯍꯧꯔꯛꯑꯅꯦꯕ꯫ ꯑꯗꯩ ꯅꯨꯄꯥꯁꯤꯁꯨ ꯃꯤꯍꯨꯟꯁꯦ ꯂꯣꯏꯔꯦ꯫ ꯑꯗꯨꯒ ꯉꯁꯥꯏꯒꯤ ꯃꯣꯏꯒꯤ ꯕꯦꯜꯀꯅꯤꯒꯤ ꯊꯣꯡ ꯑꯄꯥꯛꯄ ꯂꯩꯕꯁꯤꯡꯗꯨꯗ ꯇꯣꯛ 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 ꯊꯤꯟꯕ ꯍꯧꯔꯛꯑꯕ꯫ ꯊꯤꯟꯕ ꯍꯜꯂꯛꯑꯒ ꯑꯗꯥꯏꯗꯨꯗ ꯑꯩꯈꯣꯏꯒꯤ ꯀꯩꯅꯣꯝꯅ ꯈꯣꯡꯒꯨꯜ ꯑꯃꯅ ꯍꯪꯒꯠ ꯍꯟꯗꯥ ꯆꯠꯄꯒꯤ, ꯑꯗꯨꯒ ꯇꯣꯛ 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 ꯊꯤꯜꯂ ꯑꯗꯨꯝ ꯍꯪꯒꯠ ꯍꯟꯗꯥ ꯆꯠ ꯂꯩꯔꯦꯅꯦ꯫ ꯍꯥꯏꯗꯤ ꯊꯣꯡ ꯍꯥꯡꯇꯣꯔꯛꯑꯣ ꯍꯥꯏꯕꯒꯤ ꯇꯥꯏꯞꯇ꯫ ꯑꯗꯨꯒ ꯃꯣꯏꯒꯤ ꯉꯁꯥꯏꯒꯤ ꯗꯣꯔꯒꯤ ꯀꯩꯅꯣꯒꯤ ꯃꯥꯅ ꯊꯣꯡ ꯄꯥꯜꯂꯤꯕ ꯍꯦꯟꯗꯜꯒꯗꯣ ꯀꯕꯣꯛ ꯀꯕꯣꯛ ꯂꯦꯡꯕꯩ ꯇꯥꯏꯞ ꯇꯧꯔꯛꯑꯦ꯫ ꯃꯥꯅ, "ꯑꯣ, ꯆꯪꯉꯛꯑꯦꯗꯅ ꯁꯤꯗꯤ, ꯑꯩ ꯁꯤꯗꯩꯗ ꯑꯩ ꯉꯁꯤ ꯂꯣꯏꯔꯦꯗꯅ" ꯁꯤꯅꯤ ꯃꯥꯅ ꯈꯜꯂꯤꯁꯦ꯫ ꯑꯗꯣ ꯊꯣꯡꯗꯨꯗꯤ ꯍꯥꯡꯇꯣꯛꯄ ꯌꯥꯗꯕꯗꯒꯤ ꯑꯗꯨꯝ ꯑꯗꯥꯏꯗ ꯀꯣꯏꯆꯠ ꯆꯠꯂꯝꯃꯒ ꯑꯃꯨꯛ ꯂꯦꯞꯈ꯭ꯔꯦ꯫ ꯂꯦꯞꯈ꯭ꯔꯒ ꯑꯃꯨꯛ ꯍꯦꯛ ꯂꯦꯞꯄꯒ ꯑꯃꯨꯛ ꯃꯥꯒꯤ ꯔꯨꯐ ꯃꯊꯛꯁꯤꯗ ꯑꯃꯨꯛ ꯆꯣꯡꯈꯠꯂꯛꯑꯕ, ꯑꯃꯨꯛ ꯆꯣꯡꯈꯠꯂꯛꯑꯒ ꯑꯃꯨꯛ ꯃꯥꯒꯤ ꯔꯨꯐꯁꯤꯗꯩꯗ ꯑꯃꯨꯛ ꯇꯣꯛ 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 ꯊꯤꯜꯂꯒ ꯍꯣꯜ ꯅꯥꯏꯠ ꯇꯣꯛ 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 ꯃꯥꯅ ꯊꯤꯜꯂꯒ, ꯑꯗꯒꯤꯗꯤ ꯑꯃꯨꯛ ꯆꯣꯡꯊꯔꯛꯑꯒ ꯕꯦꯜꯀꯅꯤꯁꯤꯗ ꯑꯃꯨꯛ ꯕꯦꯜꯀꯅꯤꯒꯤ ꯊꯣꯡꯁꯦ ꯑꯃꯨꯛ ꯇ꯭ꯔꯥꯏ ꯇꯧꯔꯒ ꯑꯃꯨꯛ ꯆꯣꯡꯈꯠ ꯇꯧꯔꯒ ꯅꯨꯄꯥꯁꯦ ꯅꯨꯃꯤꯠ ꯅꯣꯡꯉꯥꯟꯕꯐꯥꯎ ꯃꯥꯅ ꯍꯧꯖꯤꯛꯀꯤ ꯀꯩꯅꯣꯁꯤꯅ, ꯄꯣꯠꯁꯤꯅ, ꯁꯥꯁꯤꯅ, ꯀꯔꯤꯅꯣ ꯈꯪꯗꯕ, ꯑꯩꯅ ꯍꯥꯏꯁꯦ ꯀꯔꯤꯒꯨꯝꯕ ꯑꯃ ꯀꯩꯅꯣꯒꯨꯝꯕ ꯄꯣꯠꯁꯤꯅ, ꯁꯥꯁꯤꯅ ꯅꯨꯃꯤꯠ, ꯍꯥꯏꯗꯤ ꯅꯣꯡꯉꯥꯟꯕꯐꯥꯎꯁꯦ ꯃꯥꯅ ꯍꯧꯖꯤꯛ ꯇꯣꯛ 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 ꯊꯤꯜꯂ ꯊꯤꯜꯂꯒ ꯃꯥꯅ ꯑꯗꯨꯝ ꯅꯨꯄꯥꯁꯦ ꯇꯝꯅꯔꯒ ꯂꯩꯗꯣꯏꯅꯦꯕ꯫ ꯊꯣꯡ ꯑꯃꯨꯛ ꯍꯥꯡꯗꯣꯛꯀꯦ ꯇꯧꯏ, ꯑꯗꯒꯤ ꯍꯥꯡꯗꯣꯛꯄ ꯌꯥꯕꯗꯒꯤ ꯕꯥꯠꯔꯨꯝꯒꯤ ꯉꯁꯥꯏꯒꯤ ꯊꯣꯡꯅꯥꯎ ꯃꯆꯥ ꯑꯃ ꯄꯥꯟꯕꯗꯣ, ꯑꯗꯨꯗ ꯑꯃꯨꯛ ꯇꯣꯛ ꯇꯣꯛ ꯇꯧꯔꯒ ꯑꯃꯨꯛ ꯆꯤꯡꯊꯣꯛꯇꯧꯕꯒꯤ ꯇꯧꯕꯒꯤ ꯃꯈꯣꯟ ꯇꯥ, ꯃꯥꯗꯤ ꯑꯩꯈꯣꯏꯒꯤ ꯃꯅꯥꯀꯣꯡꯁꯦ ꯃꯦꯟꯁꯤꯜꯂꯒ ꯃꯥꯗꯤ ꯈꯥꯡꯈ꯭ꯔꯕꯅꯦ, "ꯑꯩ ꯉꯁꯤ ꯑꯍꯤꯡꯁꯤꯃ ꯂꯦꯜꯂꯒꯗꯤ ꯑꯩ ꯍꯤꯡꯉꯅꯤ, ꯅꯠꯇ꯭ꯔꯗꯤ ꯑꯩ ꯍꯤꯡꯉꯔꯣꯏꯅ" ꯃꯥꯁꯦ ꯈꯜꯂꯒ ꯀꯞꯄꯒ ꯃꯥꯁꯦ ꯈꯥꯡꯉꯕꯅꯦ꯫ ꯀꯩꯅꯣ, ꯑꯩ ꯀꯃꯥꯏꯅ ꯇꯧꯗꯣꯏꯅꯣ ꯁꯤꯕꯨ ꯍꯥꯏꯅ, ꯍꯥꯏꯗꯤ ꯃꯇꯝ, ꯃꯣꯏ ꯃꯐꯝ, ꯃꯥꯅ ꯂꯩ ꯃꯐꯝꯗꯨꯁꯨ ꯐꯣꯟ ꯁꯤꯒꯅꯦꯜꯁꯨ ꯐꯪꯗꯕ꯫ ꯑꯗꯨꯒ ꯅꯨꯡꯗꯥꯡꯗꯣ ꯀꯨꯝꯊꯔꯒ ꯐꯣꯟ ꯇꯧꯗꯨꯁꯨ ꯍꯦꯟꯅ ꯃꯣꯏ ꯍꯦꯟꯅ ꯀꯤꯈ꯭ꯔꯦ꯫ ꯃꯥꯗꯤ ꯊꯣꯛꯇꯧꯕ, ꯃꯥꯏ ꯕꯥꯠꯔꯨꯝ, ꯃꯥꯒꯤ ꯕꯦꯗꯔꯨꯝꯁꯤꯗꯒꯤ ꯊꯣꯛꯇꯧꯕ ꯃꯥꯗꯤ ꯀꯤꯗꯅ ꯃꯥꯗꯤ ꯊꯣꯛꯄꯕꯨ ꯉꯝꯗ꯭ꯔꯕꯅꯤ ꯅꯨꯄꯥꯁꯦ꯫ ꯑꯗꯒꯤꯗꯤ ꯅꯣꯡꯉꯥꯜꯂꯛꯄꯁꯤꯗꯒꯤ ꯉꯁꯥꯏꯒꯤ ꯊꯣꯡ ꯊꯤꯜꯂꯝꯕ ꯃꯌꯥꯝ, ꯑꯗꯒꯤꯗꯤ ꯊꯣꯡ ꯍꯥꯡꯗꯣꯛꯀꯦ ꯇꯧꯕ ꯃꯌꯥꯝ ꯇꯧꯔꯒ ꯆꯞ ꯂꯦꯞꯈ꯭ꯔꯦ꯫ ꯃꯥꯁꯦ ꯐꯅ ꯀꯨꯏꯅ ꯉꯥꯏꯌꯦ꯫ ꯍꯥꯏꯗꯤ ꯑꯩꯁꯦ ꯅꯨꯃꯤꯠꯄꯨꯗꯤ ꯍꯥꯏꯗꯤ ꯅꯣꯡꯉꯥꯜꯂꯛꯑꯦ, ꯑꯗꯨ ꯑꯣꯏꯔꯒꯁꯨ ꯐꯅ ꯀꯨꯏꯅ ꯃꯥꯁꯦ ꯉꯥꯏꯔꯒ ꯐꯅ ꯀꯨꯏꯅ ꯄꯨꯡ 1 2ꯃꯨꯛ ꯇꯨꯃꯤꯟꯅ ꯂꯩꯈꯤꯕꯗꯒꯤ ꯃꯥꯁꯦ ꯆꯠꯈ꯭ꯔ ꯃꯥꯜꯂꯦꯅ ꯃꯥꯁꯦ ꯑꯍꯤꯡꯗꯨꯃ ꯇꯨꯝꯗ꯭ꯔꯕꯅꯤ꯫ ꯑꯗꯨꯗꯨꯒ ꯃꯥꯅ ꯊꯣꯛꯂꯛꯑꯦ꯫ ꯊꯣꯛꯂꯒ ꯃꯥꯅ ꯌꯥꯝ ꯀꯩꯅꯣꯅꯦ, ꯌꯥꯝ ꯀꯤꯅ ꯉꯁꯥꯏ ꯕꯦꯜꯀꯅꯤ ꯊꯣꯡꯁꯦ ꯍꯥꯡꯇꯣꯛꯑ ꯌꯦꯡꯕꯁꯤꯗꯗꯤ ꯀꯔꯤꯝꯕꯨꯛꯇꯤ ꯂꯩꯔꯝꯗ꯭ꯔꯦ꯫ ꯑꯗꯨꯒ ꯃꯥꯒꯤ ꯕꯦꯜꯀꯅꯤꯒꯤ ꯀꯩꯅꯣꯁꯤꯗꯩꯁꯤꯗ ꯈꯣꯡꯒꯨꯟ, ꯍꯦꯛꯇ ꯑꯩꯈꯣꯏꯒꯤ ꯈꯣꯡꯒꯨꯟ ꯑꯃ ꯍꯪꯒꯠ ꯍꯟꯗ ꯍꯪꯒꯠ ꯍꯟꯗ ꯉꯁꯥꯏꯒꯤ ꯕꯦꯜꯀꯅꯤꯁꯤꯗ ꯆꯠꯄꯒꯤ, ꯑꯗꯒꯤ ꯑꯩꯈꯣꯏꯒꯤ ꯕꯦꯜꯀꯅꯤꯒꯤ ꯃꯄꯥꯟꯁꯤꯗ ꯎꯟ ꯂꯩꯕꯒꯤ ꯑꯩꯈꯣꯏ ꯀꯩꯅꯣ ꯎꯟꯅ ꯈꯤꯇꯪ ꯀꯨꯞꯄꯤꯅꯤꯀꯣ, ꯑꯗꯨꯗꯣ ꯑꯩꯈꯣꯏꯒꯤ ꯈꯨꯠ ꯑꯃꯅꯒꯨꯝꯕ ꯑꯃꯅ ꯄꯥꯏꯔꯝꯕꯒꯤ, ꯈꯨꯠꯇꯨꯁꯨ ꯌꯥꯝꯅ ꯋꯤꯌꯔ ꯑꯣꯏꯕ ꯁꯦꯞ ꯑꯝꯗ ꯄꯥꯏꯔꯝꯃꯒ ꯍꯥꯡꯇꯣꯛꯄ ꯇꯧꯕꯒꯤ ꯃꯗꯨꯒꯤ ꯁꯦꯞ ꯂꯩꯔꯝꯗꯣꯏꯅꯤ꯫ ꯑꯗꯨꯒ ꯈꯣꯡꯒꯨꯟꯁꯦ ꯌꯦꯡꯉꯗꯤ ꯃꯥꯅ ꯀꯨꯝꯊꯔꯒ ꯃꯥꯏꯅ ꯃꯥꯏ ꯕꯦꯜꯀꯅꯤꯗꯒꯤꯅ ꯌꯦꯡꯉꯒꯗꯤ ꯃꯥꯏ ꯃꯈꯥꯗꯣ ꯎꯗꯣꯏꯅꯤꯀꯣ, ꯃꯥꯏ ꯃꯈꯥꯒꯤ ꯗ꯭ꯔꯥꯏꯚꯋꯦ ꯀꯩꯀꯩꯗꯣ ꯎꯗꯣꯏꯅꯦ, ꯃꯥꯏ ꯁꯨꯃꯥꯡꯒ ꯂꯩꯕꯗꯣ꯫ ꯃꯥꯅ ꯍꯥꯏꯅ ꯄꯥꯛꯊꯔ ꯌꯦꯡꯕꯁꯦ ꯃꯈꯥꯒꯤ ꯃꯥꯏ ꯃꯌꯨꯝꯁꯤꯗ ꯈꯣꯡꯒꯨꯟ ꯉꯥꯛꯇ ꯉꯥꯏꯔꯝꯃꯕ, ꯃꯥꯒꯤ ꯅꯥꯀꯟꯒꯤ ꯁꯥꯏꯠꯀꯤ ꯃꯌꯨꯝꯁꯨ ꯈꯣꯡꯒꯨꯟ, ꯁꯣꯝ ꯅꯥꯀꯟꯁꯨ ꯈꯣꯡꯒꯨꯟ, ꯈꯣꯡꯒꯨꯟꯒꯤ ꯈꯣꯡꯒꯨꯟ ꯉꯥꯛꯇ ꯉꯥꯏꯔꯝꯗꯣꯏꯅꯤꯀꯣ꯫ ꯀꯔꯤꯅꯣ ꯄꯣꯠꯅꯣ, ꯍꯥꯏꯗꯤ ꯍꯨꯐꯁꯨ ꯄꯥꯟꯕ ꯃꯥꯜꯂꯦ, ꯍ꯭ꯌꯨꯃꯦꯟ ꯕꯤꯡꯒꯤ ꯃꯈꯣꯡꯒꯤ ꯈꯣꯡꯒꯨꯟꯁꯨ ꯃꯥꯟꯕ ꯄꯣꯠꯅꯦ꯫ ꯑꯗꯒꯤ ꯃꯥꯁꯦ ꯃꯄꯣꯠ ꯃꯆꯩ ꯌꯣꯝꯁꯜꯂꯛꯑꯦ, ꯌꯣꯝꯁꯜꯂꯒ ꯃꯥ ꯏꯃꯤꯗꯤꯌꯦꯠꯂꯤ ꯑꯗꯒꯤ ꯊꯣꯛꯂꯛꯑꯦ꯫ ꯊꯣꯛꯂꯛꯑꯒ ꯃꯥꯅ ꯑꯗꯨꯗ ꯃꯣꯏꯒꯤ ꯍꯧꯖꯤꯛꯀꯤ ꯃꯐꯝꯗꯨꯒꯤ ꯂꯣꯀꯦꯜ ꯄꯨꯂꯤꯁꯇ ꯆꯪꯉꯒ ꯃꯥꯅ ꯀꯝꯄ꯭ꯂꯦꯟ ꯇꯧꯔꯝꯃꯦ, ꯍꯥꯏꯗꯤ ꯁꯨꯃꯥꯏꯅ ꯅꯨꯡꯗꯥꯡꯗ ꯂꯥꯛꯑꯝꯃꯤ ꯈꯣꯠꯂꯝꯃꯤ ꯍꯥꯏꯅ, ꯈꯣꯡ ꯃꯈꯨꯟ ꯇꯥꯔꯝꯕꯅꯤ ꯈꯣꯠꯄꯅꯤ, ꯔꯨꯐ ꯃꯊꯛꯀꯤ ꯎꯟꯁꯤꯁꯨ ꯐ꯭ꯔꯦꯁ ꯎꯟ ꯇꯥꯕꯅꯤꯅ ꯃꯥꯒꯤ ꯐ꯭ꯔꯦꯁ ꯈꯣꯡꯒꯨꯟꯗꯣ ꯂꯩꯔꯝꯃꯦ꯫ ꯑꯗ ꯄꯨꯂꯤꯁꯇꯣ ꯂꯥꯛꯑꯦ, ꯂꯥꯛꯑꯒ ꯃꯣꯏꯁꯤꯅ ꯌꯦꯡꯉꯀꯥꯟꯗꯗꯤ ꯀꯔꯤꯝꯐꯥꯎ ꯐꯪꯗ꯭ꯔꯦ, ꯀꯩꯅꯣꯁꯨ ꯈꯪꯗ꯭ꯔꯦ꯫ ꯃꯥ ꯍꯥꯏꯁꯦ ꯁꯖꯤꯒꯨꯝꯕ, ꯃꯤꯒꯨꯝꯕ ꯑꯃ ꯅꯠꯇ꯭ꯔꯒ ꯁꯒꯣꯜꯒꯨꯝꯕ ꯑꯃꯅ ꯂꯥꯛꯑꯝꯕꯒꯤ ꯈꯣꯡꯒꯨꯟꯁꯨ ꯃꯥꯜꯂꯦ, ꯃꯤꯁꯨ ꯃꯥꯜꯂꯦ, ꯕꯠ ꯃꯣꯏꯁꯨ ꯈꯪꯗ꯭ꯔꯦ ꯍꯥꯏꯔꯕ ꯀꯔꯤꯅꯣ ꯄꯣꯠꯁꯦ, ꯍꯥꯏꯗꯤ ꯀꯩꯅꯣꯗꯣ ꯀꯅꯥꯝꯐꯥꯎ ꯆꯨꯞ ꯊꯤꯕ ꯐꯪꯗ꯭ꯔꯕꯅꯤꯅ꯫ ꯑꯗꯒꯤ ꯅꯨꯄꯥꯁꯤꯅ ꯍꯜꯂꯛꯑꯦ, ꯃꯌꯨꯝꯗ ꯍꯜꯂꯛꯄꯒ ꯃꯃꯥꯗ ꯄꯥꯎ ꯇꯝꯃꯦ꯫ ꯑꯗꯣ ꯃꯃꯥꯗꯨꯅ ꯍꯧꯖꯤꯛꯀꯤ ꯃꯣꯏ ꯀꯦꯕꯤꯟꯗꯣ ꯌꯣꯟꯊꯣꯛꯈ꯭ꯔꯦ꯫ And he was really happy ꯗꯤ ꯍꯥꯏꯅ ꯀꯦꯕꯤꯟꯗꯣ ꯌꯣꯟꯈꯤꯕꯗꯣ ꯃꯥꯅ ꯑꯃꯨꯛ ꯍꯟꯅꯁꯨ ꯆꯠꯇꯧ ꯂꯩꯇ꯭ꯔꯦ꯫ ꯑꯗꯨꯒ ꯃꯥꯅ ꯃꯊꯪꯗ ꯂꯥꯛꯄ ꯃꯥꯒꯤ ꯀꯩꯅꯣꯁꯤꯡ, ꯇꯦꯅꯦꯟ, ꯍꯥꯏꯗꯤ ꯃꯊꯪꯗ ꯃꯣꯏ ꯑꯣꯅꯔ ꯂꯥꯛꯄꯁꯤꯡꯗꯨꯁꯨ ꯈꯪꯅꯕꯅꯦ ꯃꯥꯅ ꯍꯥꯏꯅꯦꯅ ꯑꯗꯨꯃꯥꯏꯅ ꯇꯧꯔꯒ ꯋꯥꯔꯤꯁꯦ ꯂꯣꯏꯁꯤꯟꯈꯤ꯫ ꯑꯗꯣ ꯃꯌꯥꯝꯅ ꯍꯥꯏꯁꯦ ꯃꯥꯒꯤ ꯋꯥꯔꯤꯁꯦ ꯀꯩꯅꯣ ꯃꯥꯜꯂꯦ, ꯀꯅꯥꯒꯨꯝꯕ ꯑꯃꯅ ꯑꯉꯥꯡ ꯅꯨꯄꯥ ꯃꯆꯥ ꯑꯃ ꯃꯊꯟꯇ ꯂꯩꯌꯦꯅ ꯍꯥꯏꯔꯒ ꯂꯛꯅꯕ ꯑꯣꯏꯔꯝꯕ ꯌꯥꯏꯁꯨ ꯍꯥꯏ, ꯀꯅꯥꯅꯣꯝꯅ ꯄꯦꯔꯥꯅꯣꯔꯃꯦꯜꯅꯦ ꯍꯥꯏ, ꯀꯅꯥꯅꯣꯝꯅ ꯃꯥꯎꯟꯇꯦꯟ ꯗꯦꯚꯤꯜꯅꯦ ꯍꯥꯏ, ꯀꯅꯥꯅꯣꯝꯅ ꯖꯁ ꯃꯥꯅ ꯃꯥꯒꯤ ꯏꯃꯦꯖꯤꯅꯦꯁꯟꯅꯦ ꯍꯥꯏꯕꯤ꯫ ꯑꯗꯣ ꯊꯦꯡꯅꯕ ꯊꯦꯡꯅꯕ ꯃꯤꯗꯨꯒꯤ ꯃꯇꯨꯡ ꯏꯟꯅ ꯃꯥꯒꯤ ꯊꯥꯖꯕꯗꯣ ꯂꯩꯔꯦ꯫ ꯑꯩꯅ ꯍꯥꯏꯕꯗꯣ ꯁꯦꯝ, ꯑꯩꯁꯨ ꯑꯩꯅ ꯊꯥꯏꯅ ꯄꯥꯏꯔꯤꯉꯩ ꯃꯇꯝꯗ, ꯂꯦꯕꯔ ꯆꯠꯄ ꯃꯇꯝꯗ ꯑꯩꯉꯣꯟꯗ ꯌꯥꯝ ꯊꯤꯅ ꯈꯨꯊꯤꯕꯅ ꯊꯦꯡꯅꯈꯤꯕ ꯌꯥꯎꯈꯤ꯫ ꯑꯗꯨꯅ I believe in this kind of paranormal, ꯍꯥꯏꯗꯤ ꯑꯩꯅ ꯁꯨꯈꯪ ꯈꯪꯗꯕ ꯄꯣꯠꯇꯣ ꯏꯃꯥꯟꯅꯕꯤꯗꯨꯅ ꯃꯥꯏ ꯃꯃꯥꯅꯦꯅ ꯍꯥꯏꯔꯛꯄ, ꯃꯥꯏ ꯃꯃꯥꯅꯦꯅ ꯁꯨꯈꯪ ꯈꯪꯗꯕ ꯑꯩꯗ, ꯍꯥꯏꯗꯤ ꯑꯩꯅ ꯎꯔꯤꯕ ꯄꯣꯠꯇꯣ ꯃꯃꯥꯅꯦ ꯁꯨꯈꯪ ꯈꯪꯗꯅ, ꯑꯗꯨꯒꯨꯝꯕ ꯃꯌꯥꯝꯅꯦꯁꯨ꯫ ꯑꯗꯨꯅ ꯊꯤꯡꯁ ꯑꯁꯨꯃꯥꯏꯅ ꯇꯧꯕꯁꯦ, ꯁꯨꯄꯔꯅꯦꯆꯨꯔꯦꯜ ꯄꯦꯔꯥꯅꯣꯔꯃꯦꯜꯁꯦ ꯑꯗꯨꯝ ꯊꯧꯗꯣꯛꯁꯦ ꯑꯗꯨꯝ ꯊꯣꯛꯀꯜꯂꯤ꯫ ꯊꯦꯡꯅꯕ ꯃꯤꯅꯗꯤ ꯑꯗꯨꯝ ꯊꯥꯖꯕ, ꯊꯦꯡꯅꯗ꯭ꯔꯤ ꯐꯥꯎꯕꯗꯤ ꯊꯥꯖꯗꯕ, ꯑꯗ ꯊꯦꯡꯅꯔ ꯃꯇꯨꯡꯗꯗꯤ, "ꯑꯣ, ꯂꯩꯕ ꯑꯣꯏꯔꯦ" ꯀꯥꯏ ꯈꯟꯕ ꯑꯗꯨꯒꯨꯝꯕꯅꯤ꯫ ꯑꯗꯨ ꯃꯌꯥꯝ, ꯑꯩꯒꯤ ꯋꯥꯔꯤꯁꯦ ꯁ꯭ꯋꯥꯏꯗ ꯂꯣꯏꯁꯤꯟꯖꯔꯒꯦ꯫ ꯃꯌꯥꯝꯅ ꯑꯩꯒꯤ ꯋꯥꯔꯤ ꯐꯣꯔꯃꯦꯠꯁꯦ ꯅꯨꯡꯉꯥꯏꯕꯤꯔꯒꯗꯤ ꯂꯥꯏꯛ ꯇꯧꯕꯤꯔꯝꯃꯨ, ꯁꯤꯌꯔ ꯇꯧꯕꯤꯔꯝꯃꯨ, ꯁꯕꯁꯀ꯭ꯔꯥꯏꯕ ꯇꯧꯕꯤꯔꯝꯃꯨ꯫ ꯑꯗꯨ ꯃꯊꯪꯒꯤ ꯋꯥꯔꯤꯗ ꯑꯃꯨꯛ ꯊꯦꯡꯅꯔꯁꯤꯀꯣ ꯃꯌꯥꯝ꯫ ꯕꯥꯏ꯫